ꯑꯍꯥꯟꯕꯃꯛꯇꯗ ꯑꯩꯒꯤ ꯋꯥꯔꯤꯕꯨ ꯇꯥꯕꯤꯔꯤꯕ ꯃꯌꯥꯝꯕꯨ ꯏꯀꯥꯏ ꯈꯨꯝꯅꯕ ꯎꯠꯆꯔꯤ꯫ ꯃꯌꯥꯝꯅ ꯑꯩꯒꯤ ꯆꯦꯅꯦꯜꯁꯤꯕꯨ ꯅꯨꯡꯁꯤꯕꯤꯗꯨꯅ ꯂꯥꯏꯛ ꯑꯃꯗꯤ ꯁꯕꯁꯀ꯭ꯔꯥꯏꯕ ꯇꯧꯕꯤꯔꯝꯃꯨ꯫ ꯋꯥꯍꯩꯁꯦ ꯑꯩꯅ ꯑꯩꯒꯤ ꯋꯥꯔꯤ ꯊꯥꯒꯠꯄ ꯈꯨꯗꯤꯡꯒꯤ ꯑꯗꯨꯝꯗꯤ ꯍꯥꯏꯖꯕꯅꯤ, ꯑꯗꯨꯕꯨ ꯀꯌꯥꯗꯤ ꯇꯧꯗꯤ ꯇꯧꯕꯤꯔꯛꯇꯦ꯫ ꯀꯩꯗꯤ ꯎꯄꯥꯏ ꯂꯩ ꯅꯠꯇ꯭ꯔꯥ? ꯑꯗꯨꯕꯨ ꯑꯩꯒꯤ ꯋꯥꯔꯤꯁꯦ ꯈꯔ ꯈꯔ ꯇꯥꯕꯤꯕꯒꯤꯗꯃꯛꯇꯗꯤ ꯌꯥꯝ ꯊꯥꯒꯠꯆꯔꯤ꯫ ꯐꯔꯦ, ꯑꯩ ꯋꯥꯔꯤꯔꯣꯝꯗ ꯂꯥꯛꯆꯒꯦ꯫ ꯉꯁꯤꯒꯤ ꯋꯥꯔꯤꯁꯤꯗꯤꯀꯣ, ꯁꯨꯝ ꯇꯧꯕꯅꯤꯀꯣ꯫ ꯆꯦꯁꯦ ꯃꯥꯁꯦ ꯂꯩꯉꯥꯎ ꯊꯤꯉꯥꯎ ꯃꯉꯥꯎ ꯌꯥꯝ ꯊꯤꯅ ꯍꯧꯔꯛꯄ ꯃꯤꯅꯤ꯫ ꯃꯁꯛ ꯃꯇꯧꯗꯤ ꯑꯗꯨꯝ ꯃꯌꯥꯝꯅ ꯂꯩꯅꯔꯤꯕ ꯆꯥꯡꯁꯤꯅꯤ꯫ ꯍꯦꯟꯇꯣꯛ ꯄꯥꯊꯣꯛꯅ ꯐꯖꯕꯤ ꯍꯥꯏꯕꯗꯨꯁꯨ ꯑꯣꯏꯗꯦ, ꯌꯦꯡꯕꯗ ꯌꯥꯝꯅ ꯊꯤꯕꯗꯨꯁꯨ ꯑꯣꯏꯗꯦ, ꯃꯌꯥꯏ ꯑꯣꯏꯔꯞꯀꯤ ꯁꯛꯅꯤ꯫ ꯃꯉꯥꯎꯗꯤ ꯀꯌꯥꯝ ꯌꯥꯝ ꯊꯤꯔꯛꯀꯦꯗ, ꯑꯩꯈꯣꯏ ꯂꯥꯏꯔꯤꯛꯁꯤ ꯈꯔ ꯍꯦꯟꯅ ꯍꯩꯇꯦ, ꯍꯩꯇꯕꯕꯨ 10 ꯄꯥꯁꯁꯤꯃ ꯁꯨꯡꯇꯧ ꯇꯧꯈꯤꯗ꯭ꯔꯦꯌꯦ꯫ ꯑꯅꯤꯔꯛꯇꯤ ꯊꯥꯔꯝꯕꯖꯥꯠꯅꯤꯗ꯫ ꯅꯣꯛꯅꯤꯡꯉꯤ ꯍꯥꯏꯀꯣ ꯃꯇꯝꯗꯣ꯫ ꯑꯗꯣ ꯏꯔꯥꯡꯗꯤ ꯈꯔ ꯑꯗꯨꯝ ꯇꯧꯔꯛꯏꯀꯣ, ꯈꯔ ꯑꯗꯨꯝ ꯆꯥꯖꯔꯛꯄ ꯃꯤꯗꯥꯅꯤ꯫ ꯏꯟꯈꯠꯂꯛꯄ ꯃꯇꯝꯗ ꯌꯦꯡꯕꯗ ꯑꯩ ꯃꯉꯥꯏꯔꯦ ꯐꯖꯕ ꯀꯥꯏ ꯈꯟꯕꯗꯣ꯫ ꯑꯗꯣ ꯃꯥꯁꯨ ꯑꯗꯨꯝ ꯃꯈꯟꯖꯔꯦ ꯍꯥꯏꯕꯀꯣ, ꯌꯦꯡꯕꯗ ꯃꯤꯠꯃꯛꯇ ꯌꯦꯡꯉꯁꯨ ꯇꯔꯨ ꯇꯔꯨꯔꯒ ꯇꯔꯥꯎ ꯇꯔꯥꯎꯔꯒ ꯑꯁ ꯑꯩ ꯃꯉꯥꯏꯔꯦ ꯀꯥꯏꯅꯀꯣ꯫ ꯀꯃꯂꯥ ꯍꯣꯏ ꯃꯟꯗꯥ ꯍꯣꯏꯅ ꯌꯛ ꯂꯥꯎꯕ ꯍꯥꯏꯇꯥꯔꯦꯅꯦꯀꯣ꯫ ꯑꯁꯤꯒꯤ ꯃꯇꯝꯗꯒꯤ ꯃꯥꯁꯨ ꯊꯣꯛꯂꯛꯄꯅꯤ꯫ ꯑꯗꯨꯅ ꯃꯥ ꯃꯁꯥꯁꯤ ꯃꯟꯗꯥ ꯃꯥꯟꯅꯕ ꯌꯥꯝꯅ ꯍꯣꯠꯅꯖꯩꯀꯣ ꯆꯦꯁꯦ꯫ ꯃꯥꯒꯤ ꯄꯨꯟꯁꯤꯁꯤ ꯃꯟꯗꯥꯅꯤ ꯈꯜꯂꯒ ꯍꯤꯡꯖꯔꯛꯄ ꯃꯤꯅꯤ꯫ ꯃꯇꯝꯁꯤꯗ ꯅꯨꯄꯥꯁꯦ ꯑꯗꯨꯝ ꯀꯣꯏꯔꯛꯑꯦ꯫ ꯀꯣꯏꯔꯛꯄꯁꯤꯗꯀꯣ, ꯊꯤꯒꯦꯔꯥ ꯐꯖꯒꯦꯔꯥ ꯅꯨꯄꯥ ꯑꯃꯅꯕꯨ ꯍꯥꯏꯔꯗꯤ ꯑꯗꯨꯝ ꯌꯥꯁꯟꯕ꯫ ꯑꯗꯒꯤ ꯊꯑꯣꯏꯅ ꯂꯝꯕꯤꯗꯒ ꯆꯠꯂꯒ ꯍꯥꯏꯐꯦꯠꯀ ꯊꯦꯡꯅꯔꯒ, "ꯑꯣꯏ ꯂꯩꯁꯥꯕꯤ" ꯀꯥꯏꯅꯒ ꯂꯛꯅꯔꯝꯕ ꯅꯨꯄꯥ, ꯍꯥꯏꯐꯦꯠꯇꯪꯒꯤ ꯂꯛꯅꯔꯝꯕꯗꯣ, ꯑꯗꯨ ꯅꯨꯄꯥꯗꯨꯁꯨ ꯃꯥꯅ ꯍꯦꯛ ꯃꯌꯨꯝꯗ ꯆꯪꯉꯒ ꯋꯥꯈꯜ ꯍꯦꯛ ꯈꯟꯖꯕꯤ, "ꯑꯁ, ꯉꯁꯥꯏ ꯅꯨꯄꯥꯗꯣ ꯑꯗꯨꯒ" ꯀꯥꯏꯅꯀꯣ, ꯑꯗꯨꯅ ꯗꯦꯅꯤ ꯍꯦꯛ ꯑꯣꯏꯍꯟꯀꯣ ꯍꯧꯖꯤꯛꯇꯤ꯫ ꯑꯗꯩ ꯃꯥꯅ ꯃꯟꯗꯥ ꯍꯦꯛ ꯑꯣꯏꯔꯒ ꯍꯦꯛꯇ ꯂꯩꯀꯣꯜꯗꯒ ꯖꯒꯣꯏ ꯍꯦꯛ ꯁꯥꯗꯣꯛꯎꯀꯣ꯫ ꯃꯣꯟꯗ꯭ꯔꯪꯁꯦ ꯌꯥꯝ ꯁꯥꯟꯅꯕꯖꯥꯠꯅꯦꯕ, ꯈꯪꯕ꯭ꯔꯥ? ꯃꯣꯟꯗ꯭ꯔꯪꯁꯦ ꯑꯔꯣꯏꯕꯤ ꯁꯥꯟꯅꯕꯅꯤ ꯅꯨꯄꯤꯅꯤꯗ꯫ ꯍꯧꯔꯛꯏꯀꯣ ꯄꯨꯟꯁꯤꯁꯦ ꯁꯨꯃꯥꯏꯅ ꯏꯉꯥꯎ ꯉꯥꯎꯅꯒ ꯍꯧꯔꯛꯏ꯫ ꯀꯨꯝꯍꯩ ꯍꯔꯥꯎꯁꯨ ꯑꯗꯨꯝ ꯆꯠꯆꯔꯛꯏ꯫ ꯃꯣꯏꯒꯤ ꯕꯕꯥ ꯏꯃꯥꯅ ꯌꯥꯔꯒꯗꯤꯀꯣ, ꯆꯦ ꯍꯣꯏꯒꯤ ꯕꯕꯥ ꯏꯃꯥꯅ ꯌꯥꯔꯒꯗꯤ ꯆꯤꯊꯖꯗꯕꯤꯗ ꯑꯗꯨꯝ ꯆꯠꯆꯒꯦꯅ ꯈꯟꯖꯕꯤꯅꯤ꯫ ꯀꯦꯔꯛꯄꯁꯤꯅ ꯀꯃꯥꯏꯅ ꯇꯧꯒꯦꯗꯀꯣ, ꯆꯦꯁꯦ ꯃꯥꯁꯦ ꯍꯧꯖꯤꯛꯄꯨꯗꯤ ꯑꯗꯨꯃꯥꯏꯅꯃꯛꯇꯤ ꯇꯧꯗ꯭ꯔꯦ ꯍꯥꯏꯀꯣ꯫ ꯃꯃꯥꯏꯁꯦ ꯑꯔꯣꯏꯕꯤꯗ ꯅꯥꯜꯂꯒ ꯃꯈꯣꯡꯗꯤ ꯍꯦꯛꯇ ꯋꯥꯎꯕꯖꯥꯠꯅꯤꯗ꯫ ꯃꯈꯣꯡꯁꯤꯅꯅꯦ ꯀꯌꯥꯃꯨꯛ ꯌꯥꯝꯅ ꯋꯥꯎꯒꯦꯗꯀꯣ, ꯏꯃꯨꯡꯁꯤꯗꯁꯨ ꯃꯇꯝꯗꯨꯗ ꯈꯔ ꯃꯆꯤꯟ ꯃꯅꯥꯎ ꯌꯥꯝꯕꯅꯤꯅ ꯈꯔꯒ ꯂꯩꯇꯕꯒ ꯑꯩꯈꯣꯏꯒꯤ ꯒ꯭ꯌꯥꯁꯂꯦꯟꯁꯦ ꯀꯌꯥ ꯇꯩ ꯉꯝꯗꯕꯖꯥꯠꯅꯤꯗ꯫ ꯉꯝꯗꯅ ꯇꯩꯗ꯭ꯔꯦ꯫ ꯑꯗꯩ ꯃꯃꯥꯏ ꯃꯃꯤꯠ ꯀꯦꯅꯕꯗꯨꯗꯤ ꯆꯥꯗꯣ ꯂꯨꯄꯨ, ꯑꯗꯩ ꯂꯨꯕꯥꯛꯇ ꯑꯗꯨꯝ ꯈꯔ ꯌꯥꯎꯔꯦꯕꯀꯣ꯫ ꯂꯤꯞꯁꯇꯤꯛ ꯑꯃ ꯂꯩꯕꯗ ꯑꯗꯨꯝ ꯐꯅ ꯀꯨꯏꯅ ꯆꯠꯄꯗꯣ꯫ ꯒ꯭ꯌꯥꯁꯂꯦꯟꯁꯤꯗꯤ ꯃꯣꯏ ꯏꯃꯨꯡ ꯃꯤ ꯇꯔꯦꯠ ꯅꯤꯄꯥꯟ ꯇꯩꯔꯛꯄꯗꯤ ꯌꯥꯎꯕ ꯅꯠꯇꯦꯗꯣ꯫ ꯂꯤꯞꯁꯇꯤꯛꯇꯤ ꯅꯨꯄꯤ ꯈꯛꯇꯅ ꯇꯩꯕꯅꯤꯗꯣꯀꯣ, ꯑꯗꯨꯅ ꯈꯔ ꯂꯩꯕꯖꯥꯠꯅꯤꯗ꯫ ꯇꯥꯞ ꯇꯥꯏ ꯀꯦꯁꯤꯜꯂꯅꯤ꯫ ꯑꯗꯩ ꯃꯈꯣꯡꯗꯨꯅ ꯅꯨꯡꯗꯥꯡꯋꯥꯏꯔꯝꯒꯤꯀꯣ ꯑꯩꯈꯣꯏ ꯆꯥꯕ ꯆꯠꯄꯁꯤꯗ ꯏꯁꯤꯡꯅ ꯈꯔ ꯅꯥꯟꯊꯣꯛꯈ꯭ꯔꯅꯤ꯫ ꯂꯣꯁꯟ ꯑꯃ ꯁꯤꯖꯤꯟꯅꯕꯁꯨ ꯅꯠꯇꯦꯀꯣ, ꯂꯩꯅꯤꯡꯉꯥꯏ ꯄꯩꯁꯥ ꯂꯩꯇꯕ꯫ ꯑꯗ ꯃꯈꯣꯡꯗꯨꯅ ꯋꯥꯎꯈꯠꯂꯛꯑꯅꯤ꯫ ꯋꯥꯎꯈꯠꯂꯛꯄꯗꯨꯅ ꯁꯨꯝ ꯋꯥꯎꯈꯠꯂꯛꯄꯗꯨꯅ ꯑꯩꯈꯣꯏꯒꯤ ꯏꯁꯤꯡ ꯄꯥꯏꯔꯨꯔꯒ ꯈꯨꯠꯅꯒ ꯈꯣꯡꯗ ꯍꯥꯏꯐꯦꯠ ꯊꯦꯡꯕꯗ ꯀꯥꯟꯗ, ꯈꯨꯕꯤꯅ ꯊꯦꯡꯕ ꯑꯣꯏꯔꯣ, ꯈꯨꯗꯣꯝꯕꯤꯅ ꯊꯦꯡꯕ ꯑꯣꯏꯔꯣ, ꯈꯨꯠꯌꯥꯅ ꯊꯦꯡꯕ ꯑꯣꯏꯔꯣ, ꯃꯐꯝ ꯑꯣꯏꯅ ꯃꯔꯥꯡ ꯃꯔꯥꯡ ꯂꯩꯍꯧꯕꯤꯗꯣ ꯑꯗꯨ ꯑꯣꯏꯕꯖꯥꯠꯅꯤ꯫ ꯐꯤꯔꯣꯜꯀꯣ, ꯗ꯭ꯔꯦꯁꯃꯛꯇ ꯀꯂꯔ ꯈꯟꯕꯁꯤꯃꯛꯇꯕꯨ ꯏꯆꯦꯁꯤꯅ ꯈꯟꯈꯤꯕꯁꯤ ꯃꯆꯨꯁꯤ ꯌꯦꯜꯂꯣꯒꯨꯝꯕꯀꯣ, ꯑꯗꯒꯤ ꯔꯦꯗꯀꯨꯝꯕꯁꯦ ꯌꯥꯝ ꯈꯜꯂꯦ ꯍꯥꯏ꯫ ꯀꯥꯎꯗ꯭ꯔꯦ ꯍꯥꯏꯀꯣ, ꯃꯥꯅ ꯃꯥ ꯃꯉꯥꯏꯔꯦ ꯐꯖꯕꯅ ꯈꯟꯖꯕꯁꯦ꯫ ꯑꯩꯈꯣꯏꯒꯤ ꯃꯥꯒꯤ ꯆꯝꯄꯜ ꯌꯦꯜꯂꯣ ꯃꯆꯨ ꯑꯃ ꯂꯩꯕꯖꯥꯠꯅꯤꯗ꯫ ꯌꯦꯜꯂꯣ ꯃꯆꯨ ꯑꯃ ꯂꯩꯔꯦ, ꯑꯗꯒꯤ ꯃꯈꯣꯡꯗꯣ ꯃꯨꯔꯤ ꯃꯨꯔꯤꯕ ꯃꯈꯣꯡ, ꯑꯗꯒꯤ ꯏꯪꯊꯝꯊꯥ ꯃꯇꯝꯒꯤ ꯋꯥꯎꯔꯞ ꯇꯧꯕ ꯃꯈꯣꯡꯀꯣ, ꯋꯥꯎꯗꯤ ꯐꯖꯅ ꯋꯥꯎꯔꯞꯖꯥꯠꯅꯤꯍꯦ꯫ ꯑꯗꯣ ꯋꯥꯎꯔꯞ ꯇꯧꯕ ꯃꯈꯣꯡꯗꯨꯗ ꯅꯦꯜ ꯄꯣꯂꯤꯁꯀꯣ, ꯃꯔꯣꯟ ꯃꯔꯣꯟ 10 ꯄꯤ ꯍꯥꯏ ꯃꯇꯝꯗ ꯅꯦꯜ ꯄꯣꯂꯤꯁꯁꯦ꯫ ꯃꯔꯣꯟ ꯃꯔꯣꯟ ꯈꯣꯛꯁꯨ ꯈꯣꯛꯇꯕ, ꯑꯗꯒꯤ ꯁꯪꯖꯟꯕꯖꯥꯠꯅꯤꯗ꯫ ꯑꯗꯩ ꯃꯈꯣꯡꯗꯨꯁꯨ ꯏꯔꯨꯖ ꯃꯥꯏꯊꯖꯕꯗ, ꯈꯣꯡ ꯈꯨꯠ ꯍꯥꯝꯕꯗ ꯑꯩꯈꯣꯏꯒꯤ ꯈꯨꯖꯤꯟ ꯈꯨꯌꯥꯗꯣ ꯐꯗꯤ ꯐꯖꯅ ꯁꯦꯡꯗꯣꯛꯄ ꯑꯣꯏꯗꯤ ꯑꯃꯨꯛ ꯐꯗꯧꯕ꯫ ꯍꯦꯛꯇ ꯀꯥꯕꯛ ꯀꯥꯕꯛ ꯖꯣꯝ ꯂꯥꯎꯅ ꯏꯁꯤꯡ ꯕꯥꯇꯤꯜ ꯑꯃ ꯖꯣꯔ ꯂꯥꯎ ꯍꯩꯖꯤꯜꯂꯒ ꯄꯨꯈ꯭ꯔꯤꯗꯒꯤ ꯂꯣꯏꯁꯤꯟꯕꯤ ꯀꯥꯡꯕꯨꯗꯨꯅꯦꯕꯀꯣ꯫ ꯑꯗꯨꯅ ꯃꯈꯣꯡꯁꯦ ꯑꯩꯈꯣꯏ ꯅꯨꯔꯥ ꯑꯣꯏ, ꯃꯨꯕ ꯑꯣꯏ ꯇꯧꯕ꯫ ꯑꯗꯩ ꯅꯦꯜ ꯄꯣꯂꯤꯁꯇꯨꯅ ꯃꯊꯛꯇ ꯁꯪꯖꯜꯂꯒ ꯉꯥꯛꯁꯛ ꯉꯥꯡꯉꯦꯗꯣ꯫ ꯔꯦꯠꯇꯨꯅ ꯌꯦꯜꯂꯣꯗꯨꯒꯤ ꯃꯊꯛꯇ ꯇꯣꯡꯉꯛꯄꯅꯦ ꯑꯃꯨꯕꯗꯨꯒ꯫ ꯑꯁ, ꯏꯃꯥꯏ ꯄꯦꯝꯃ, ꯍꯧꯖꯤꯛꯇꯒ ꯎꯔꯗꯤ ꯀꯤ ꯍꯥꯏꯔꯤꯌꯦ꯫ ꯀꯤꯅꯤ ꯍꯥꯏꯕꯀꯣ, ꯃꯇꯝꯗꯨ ꯃꯥꯅ ꯐꯖꯔꯦꯅ ꯈꯜꯂꯤꯅꯦ꯫ ꯑꯗꯨꯃꯥꯏꯅ ꯆꯠꯂꯒꯅꯦ, ꯑꯩꯈꯣꯏꯒꯤ ꯅꯨꯃꯤꯠ ꯆꯞ ꯌꯨꯡꯕꯁꯦ ꯁ꯭ꯋꯥꯏꯁꯤꯗ ꯐꯨꯔꯤꯠ ꯄꯤꯡ ꯃꯆꯨꯀꯣ, ꯄꯤꯡ ꯃꯆꯨ ꯑꯌꯥꯛꯄꯗꯨꯝꯒ ꯐꯅꯦꯛ ꯃꯣꯏ ꯃꯃꯥꯒꯤ ꯑꯃ ꯂꯩ ꯍꯥꯏꯀꯣ, ꯃꯥꯅ ꯍꯦꯛ ꯁꯦꯠꯆꯕ ꯌꯥꯝ ꯐꯖꯩ ꯈꯟꯖꯕ, ꯖꯤꯡ ꯖꯤꯡ ꯂꯥꯎꯕꯤ ꯐꯅꯦꯛ ꯍꯥꯏ꯫ ꯑꯗ ꯒ꯭ꯔꯤꯟ ꯃꯆꯨꯗꯨꯝ ꯁꯦꯠꯂꯒꯅꯦ, ꯅꯨꯃꯤꯠ ꯈꯨꯗꯤꯡꯒꯤ ꯑꯩꯈꯣꯏꯒꯤ ꯆꯥꯕ ꯊꯣꯛꯇꯣꯏꯅꯦꯌꯦ꯫ ꯐꯖꯔꯕꯅꯤꯅ꯫ ꯃꯁꯝꯕꯨꯗꯤ ꯑꯗꯨꯝ ꯐꯖꯕꯖꯥꯠꯅꯤ, ꯌꯥꯝ ꯀꯥ ꯍꯦꯟꯅ ꯐꯖꯗ꯭ꯔꯒꯁꯨ ꯏꯟꯈꯠꯂꯛꯄ ꯃꯇꯝꯒꯤ ꯁꯝ ꯌꯥꯝ ꯐꯒꯠꯂꯛꯄ ꯇꯥꯏꯃꯤꯡ ꯑꯃ ꯂꯩꯗꯥꯏꯅꯦ, ꯖꯨꯝ ꯖꯨꯝ ꯂꯥꯎꯅ ꯆꯠꯇꯣꯏꯅꯤ ꯅꯨꯡꯁꯥ ꯃꯔꯛꯁꯤꯗ꯫ ꯀꯔꯝꯕꯕꯨ ꯌꯦꯡꯉꯤꯅꯣ ꯈꯪꯗꯦ, ꯄꯪꯌꯦꯡꯗ ꯌꯦꯡꯕꯤꯀꯣ꯫ ꯅꯨꯄꯥ ꯑꯝꯇꯅ ꯂꯛꯅꯔꯛꯄ ꯌꯥꯗꯦ꯫ ꯃꯊꯃꯣꯏꯁꯦ ꯄꯪꯍꯥꯗ ꯍꯔꯥꯎꯕꯤ ꯏꯆꯦꯁꯦ꯫ ꯂꯦꯡꯉꯥꯎ ꯊꯦꯡꯉꯥꯎ, ꯂꯦꯡꯉꯥꯎ ꯊꯦꯡꯉꯥꯎ ꯁꯨꯃꯥꯏꯅ ꯁꯨꯝ ꯇꯧꯔꯛꯄꯗ ꯂꯥꯏꯔꯤꯛꯁꯦ ꯁꯨꯝ ꯇꯝꯃꯦꯀꯣ꯫ ꯇꯝꯕ ꯀꯥꯟꯁꯤꯗ ꯃꯥꯁꯦ ꯃꯌꯥꯝ ꯇꯨꯏꯁꯟ ꯆꯠꯅꯩ ꯁꯥꯗꯅꯀꯣ, ꯃꯃꯥ ꯃꯄꯥꯗ ꯏꯆꯦꯁꯤꯅ ꯍꯥꯏꯕꯖꯥꯠꯅꯤꯗ, ꯏꯆꯦꯁꯤꯅ, "ꯑꯩ ꯇꯨꯏꯁꯟ ꯆꯠꯀꯦ꯫" "ꯆꯠꯂꯨ, ꯆꯠꯂꯨ" ꯁꯤꯅꯤ꯫ ꯇꯨꯏꯁꯟ ꯇꯧꯔꯤꯁꯤꯅꯅꯦ, ꯊꯥ ꯑꯝꯇꯅꯦ ꯇꯨꯏꯁꯟ ꯐꯤꯒꯁꯦ ꯏꯟꯊꯤ ꯅꯨꯡꯉꯥꯏꯅ ꯄꯤꯕ ꯅꯠꯇꯦ꯫ ꯂꯩꯇꯕꯅꯤꯅꯀꯣ꯫ ꯈꯪꯖꯤꯟꯅꯕꯣꯏ ꯈꯪꯖꯤꯟꯅꯗꯕꯣꯏ ꯃꯥꯁꯨ ꯃꯇꯝ ꯈꯔ ꯆꯠꯂꯝꯃꯒ ꯑꯃꯨꯛ ꯇꯣꯛꯊꯣꯛ, ꯑꯗ ꯈꯔ ꯂꯩꯔ ꯑꯃꯨꯛ ꯍꯦꯛ ꯆꯠ, ꯍꯥꯏꯅ ꯁꯨꯝ ꯇꯧꯕ꯫ ꯏꯗꯤ ꯈꯔ ꯏꯀꯥꯏꯔꯛꯄꯤ ꯇꯥꯏꯃꯤꯡ ꯑꯃ ꯂꯩꯗꯥꯏ꯫ ꯆꯦꯒꯤ ꯄꯨꯟꯁꯤꯁꯦ ꯅꯤꯡꯗ ꯅꯤꯡꯁꯤꯡꯉꯨꯔꯒꯗꯤ ꯊꯤꯖꯤꯜꯂ ꯊꯤꯖꯤꯜꯂꯒ ꯐꯖꯕ ꯑꯝꯇ ꯂꯩꯇꯦꯗꯣ, ꯑꯗꯨ ꯑꯣꯏꯕꯖꯥꯠꯅꯤ꯫ ꯑꯗꯨꯃꯥꯏꯅ ꯇ꯭ꯌꯨꯁꯟ ꯇꯧꯔꯦ꯫ ꯑꯗꯨꯒ ꯇ꯭ꯌꯨꯁꯟ ꯇꯧꯕ ꯀꯥꯟꯁꯤꯗꯀꯣ ꯃꯥꯁꯦ ꯅꯨꯄꯥ ꯑꯃꯈꯛ ꯊꯦꯡꯅꯔꯦꯀꯣ꯫ ꯅꯨꯄꯥꯁꯤꯒ ꯃꯥꯒ ꯑꯍꯥꯟꯕꯗ ꯌꯥꯝꯅ ꯌꯦꯡꯅꯩ, ꯌꯥꯝ ꯆꯥꯛꯅꯩꯀꯣ꯫ ꯅꯨꯄꯥꯁꯤꯁꯨ ꯃꯥꯒꯨꯝꯕꯅꯤ, ꯃꯥꯒꯨꯝꯕ ꯍꯥꯏꯔꯒꯗꯤ ꯃꯁꯛꯁꯦ ꯊꯤꯔꯤꯔꯥ ꯐꯖꯔꯤꯔꯥꯗꯤ ꯀꯌꯥ ꯈꯪꯗꯦꯕꯀꯣ꯫ ꯌꯦꯡꯕ ꯂꯥꯛꯄ ꯑꯗꯨꯝ ꯁꯨꯛꯌꯥ ꯌꯥꯗꯕ, ꯌꯦꯡꯕ ꯁꯨꯛꯌꯥ ꯌꯥꯗꯕ, ꯌꯥꯝ ꯊꯤꯕꯗꯨꯗꯤ ꯑꯣꯏꯗꯦ꯫ ꯃꯉꯛꯁꯝ ꯈꯔ ꯃꯨꯏ, ꯃꯨꯏꯗꯨ ꯅꯨꯔꯥ ꯃꯥꯜꯂꯤ ꯍꯥꯏꯀꯣ, ꯃꯃꯥꯏꯗꯨ ꯈꯔ ꯉꯧꯕ ꯀꯣ, ꯑꯗꯩ ꯃꯈꯣꯡ ꯃꯈꯨꯠꯀꯥꯗꯤ ꯀꯌꯥ ꯉꯧꯕ ꯑꯣꯏꯗꯦꯀꯣ꯫ ꯑꯗꯒꯤ ꯑꯩꯈꯣꯏꯒꯤ ꯐꯨꯔꯤꯠ ꯇꯤ ꯁꯥꯔꯠ ꯂꯤꯠꯄꯒꯤ ꯃꯃꯤꯒ ꯇꯥꯕꯤꯗꯣ, ꯑꯗꯨꯒꯗꯤ ꯑꯗꯨꯝ ꯇꯥꯕꯖꯥꯠꯅꯤꯗ ꯅꯨꯄꯥꯁꯦ꯫ ꯀꯣꯏꯅꯔꯦ, ꯅꯨꯡꯁꯤꯅꯔꯦꯀꯣ꯫ ꯅꯨꯄꯥꯗꯤ ꯃꯥ ꯇ꯭ꯌꯨꯁꯟ ꯂꯥꯛꯄꯗ ꯑꯩꯈꯣꯏ ꯀꯩꯅꯣꯗ ꯂꯥꯛꯆꯕꯖꯥꯠꯅꯤ, ꯁꯥꯏꯀꯜꯗ ꯂꯥꯛꯑꯦꯀꯣ꯫ ꯍꯦꯔꯣ ꯁꯥꯏꯀꯜ ꯍꯥꯏ, ꯍꯦꯔꯣ ꯁꯥꯏꯀꯜꯗꯒ ꯂꯥꯛꯑꯒ ꯑꯁ ꯃꯣꯏꯅꯒ ꯏꯔꯥꯡ ꯇꯧꯁꯟꯗꯅ ꯅꯨꯄꯥꯁꯤꯅ ꯃꯅꯤꯡꯗ ꯂꯥꯛꯆꯕꯗꯣ, ꯆꯦꯁꯤꯅꯅꯦꯀꯣ ꯃꯃꯥꯡꯗ ꯆꯠꯂꯒ ꯃꯥꯅ ꯃꯤꯍꯨꯟꯁꯤ ꯆꯣꯡꯗꯣꯏꯅꯤ, ꯗꯪ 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 ꯗꯪ, ꯀꯔꯤꯒꯤꯅꯣꯗꯤ ꯈꯪꯗꯦ꯫ ꯅꯨꯄꯥꯁꯤꯅ ꯊꯧꯒꯠꯂꯒ ꯆꯠꯈꯤꯕꯁꯦ, ꯅꯨꯄꯥꯁꯤꯅ ꯑꯥ ꯌꯧꯈꯤꯕꯁꯦ ꯌꯦꯡꯉꯒ ꯃꯨꯠꯁꯤꯃ ꯑꯗꯨꯝ ꯅꯨꯡꯉꯥꯏꯍꯧꯗꯣꯏꯅꯦ꯫ ꯑꯗꯩ ꯂꯦꯇꯔꯒ ꯄꯤꯔꯦ ꯍꯥꯏꯀꯣ ꯅꯨꯄꯥꯁꯦ, ꯂꯦꯇꯔꯒ ꯑꯍꯥꯟꯕꯗ꯫ ꯑꯗ ꯂꯦꯇꯔꯁꯦ ꯃꯇꯝꯗꯣ ꯈꯨꯇꯨꯞ ꯑꯃ ꯇꯧꯏ ꯍꯥꯏ, ꯍꯥꯏꯗꯤ ꯆꯨꯊꯦꯛꯀ ꯅꯥꯏꯔꯒ ꯌꯥꯝ ꯐꯖꯕꯤ ꯈꯨꯇꯨꯞ ꯑꯃ ꯂꯩ ꯍꯥꯏꯕꯀꯣ꯫ ꯑꯗꯨꯃꯥꯏꯅꯒ ꯊꯨꯞꯄꯒ ꯄꯤꯔꯦ, ꯑꯗꯣ ꯐꯖꯅꯒ ꯄꯥꯔꯦ꯫ ꯂꯦꯇꯔꯗꯣ ꯄꯥꯔꯀꯥꯟꯗ ꯅꯨꯡꯁꯤꯕꯤ ꯍꯥꯏꯒꯗꯕꯗꯣ ꯍꯧꯖꯤꯛ ꯅꯨꯄꯥ ꯅꯨꯡꯖꯦꯡꯕꯤꯅ ꯏꯔꯕꯖꯥꯠꯅꯤ꯫ ꯑꯗ ꯅꯨꯡꯖꯦꯡꯕꯤꯅ ꯏꯒꯗꯕꯗꯨꯗ ꯑꯃꯨꯔꯛꯈꯛ ꯑꯣꯏꯔꯒꯗꯤ ꯂꯥꯏꯔꯤꯛ ꯍꯩꯇꯕꯅꯦꯅ ꯈꯜꯂꯣꯏꯗꯕꯗꯣ, ꯅꯨꯡꯖꯦꯡꯕꯤꯗꯣ ꯂꯦꯇꯔ ꯑꯃ ꯏꯕꯗꯨꯗ ꯑꯃꯨꯔꯛ ꯑꯅꯤꯔꯛ ꯌꯥꯎꯔꯛꯑꯕꯖꯥꯠꯅꯤꯗ꯫ ꯃꯃꯥꯟꯅꯕꯤ ꯃꯌꯥꯝꯅ ꯋꯥ ꯋꯥ ꯂꯥꯎꯋꯦ, ꯃꯥꯅꯗꯤ ꯅꯨꯡꯁꯤꯖꯔꯨꯕ ꯄꯥꯝꯖꯔꯨꯕ ꯀꯧꯕꯅꯤꯅꯀꯣ, ꯑꯁ ꯑꯗꯨꯃꯛꯁꯨ ꯋꯥ ꯋꯥ ꯂꯥꯎꯍꯟꯅꯤꯡꯗꯗꯅ ꯃꯥꯅ ꯁꯥꯎꯗꯅꯀꯣ, ꯅꯨꯄꯥꯗꯨꯒꯤꯗꯃꯛꯇ ꯃꯥꯅ ꯀꯞꯈꯤ ꯍꯥꯏꯀꯣ꯫ ꯃꯥ ꯃꯃꯥꯟꯅꯕꯤ ꯃꯌꯥꯝꯗ ꯃꯥꯅ ꯁꯥꯞꯀ ꯇꯧꯁꯜꯂꯦ ꯍꯥꯏ, ꯈꯪꯕ꯭ꯔꯥ? "ꯑꯩꯉꯣꯟꯗ ꯏꯀꯥꯏꯕ ꯄꯤꯕ ꯃꯤꯅ ꯀꯩꯅꯣ ꯇꯧꯖꯕꯁꯤꯕꯨ, ꯕꯅꯥꯟ ꯂꯥꯟꯕꯁꯤꯕꯨ ꯅꯣꯏꯅ" ꯀꯥꯏ꯫ ꯇꯁꯦꯡꯅ ꯐꯥꯔꯁ ꯂꯞ ꯍꯥꯏꯇꯥꯔꯦꯅꯦꯀꯣ, ꯃꯉꯣꯟꯗꯒ ꯉꯥꯡꯕꯤꯕ, ꯑꯗꯒꯤ "ꯂꯥꯏꯔꯤꯛ ꯍꯩꯇꯦ"ꯒ ꯍꯥꯏꯗꯅ ꯌꯥꯝ ꯅꯨꯡꯉꯥꯏꯖꯗꯕꯗꯣ, ꯃꯥꯏ ꯃꯃꯤꯠꯇꯗꯤ ꯀꯥꯏꯀꯨ ꯑꯣꯏꯅ ꯎꯖꯔꯤꯅꯤꯗꯅ, ꯃꯥ ꯃꯁꯥꯅ ꯃꯟꯗꯥꯅꯦ ꯈꯜꯂꯒ꯫ ꯅꯨꯡꯁꯤꯅꯩ, ꯗꯦꯠꯀꯁꯦ ꯇꯧꯏꯀꯣ꯫ ꯗꯦꯠ ꯇꯧꯕ ꯍꯥꯏꯔꯒꯗꯤ ꯃꯣꯏꯁꯦ ꯑꯩꯈꯣꯏꯒꯤ ꯇ꯭ꯌꯨꯁꯟ ꯂꯣꯏꯔꯒ ꯈꯔ ꯆꯠꯄ ꯍꯥꯏꯇꯥꯔꯦꯅꯦꯀꯣ, ꯈꯣꯡꯅ ꯈꯔ ꯆꯠꯐꯝ ꯈꯣꯠꯐꯝ ꯂꯩꯕ ꯑꯗꯨꯋꯥꯏꯗꯒ ꯂꯦꯞꯄꯒ ꯉꯥꯏꯔꯝꯃꯗꯅ, ꯑꯗꯩ ꯉꯥꯏꯔꯝꯃꯒ ꯋꯥꯔꯤꯒ ꯁꯥꯟꯅꯗꯅ, ꯋꯥꯔꯤ ꯁꯥꯟꯅꯕꯒꯁꯤꯁꯨ ꯀꯌꯥ ꯉꯝꯗꯦ ꯍꯥꯏꯀꯣ, ꯏꯀꯥꯏ ꯏꯀꯥꯏꯅ꯫ ꯑꯗ ꯏꯆꯦꯁꯤꯅ ꯈꯔ ꯁꯥꯎꯅꯤꯡꯕ ꯍꯥꯏꯔꯒꯗꯤꯀꯣ, ꯅꯨꯡꯁꯤꯅꯔꯦ ꯀꯣꯏꯅꯔꯦ ꯍꯥꯏꯗꯤ ꯑꯆꯥꯄꯣꯠꯇꯣ ꯈꯔ ꯄꯤꯔꯛꯎꯗꯅ꯫ ꯆꯥꯅꯤꯡꯕ ꯃꯇꯝꯅꯤ ꯏꯆꯦꯍꯣꯏ ꯆꯥ ꯐꯪꯉꯛꯇꯦ ꯍꯥꯏꯕ꯫ ꯀꯥꯏ ꯃꯌꯨꯝꯗꯨꯗ ꯃꯣꯏ ꯃꯆꯤꯟ ꯃꯅꯥꯎ ꯃꯌꯥꯝꯗꯨꯅꯦ, ꯃꯃꯥꯅꯦ ꯃꯄꯥꯅꯦ, ꯃꯄꯥꯃꯛꯀꯤ ꯁꯛꯇꯥꯅꯦ, ꯃꯣꯏ ꯃꯃꯥꯃꯛꯀꯤ ꯁꯛꯇꯥꯗꯨꯅꯦꯀꯣ꯫ ꯑꯩꯅ ꯍꯥꯏꯕ ꯅꯠꯇꯦꯀꯣ, ꯆꯦꯅ ꯍꯥꯏꯔꯛꯄꯅꯦ꯫ ꯑꯗ ꯆꯥꯛꯁꯤꯅ ꯄꯨꯛ ꯊꯟꯕꯣꯏ ꯊꯟꯗꯕꯣꯏ ꯇꯧꯕꯁꯤꯗ ꯅꯨꯄꯥꯅꯒ ꯑꯆꯥꯄꯣꯠ ꯄꯤꯔꯗꯤ ꯌꯥꯝ ꯍꯥꯎꯅꯤꯗ ꯀꯥꯏꯅ ꯈꯟꯕ ꯃꯇꯝꯗꯣ, ꯁꯦꯜꯁꯨ ꯍꯦꯛ ꯂꯩꯇꯕꯤ ꯇꯥꯏꯃꯤꯡ ꯑꯣꯏꯇꯥꯏ꯫ ꯑꯗꯩ ꯃꯥ ꯀꯣꯏꯅꯔꯤ ꯅꯨꯄꯥꯁꯨ ꯀꯌꯥ ꯄꯤꯔꯛꯇꯕꯖꯥꯠꯅꯤꯗ꯫ ꯑꯗ ꯂꯝꯕꯨꯗꯤ ꯌꯥꯝ ꯂꯥꯞꯅꯕꯕꯨꯗꯤ ꯅꯠꯇꯕꯀꯣ, ꯈꯨꯟꯁꯦ ꯑꯅꯤ ꯑꯍꯨꯝꯃꯨꯛꯇꯤ ꯊꯪꯅꯕ ꯃꯥꯜꯂꯦꯀꯣ꯫ ꯑꯍꯥꯟꯕꯗꯗꯤ ꯑꯗꯨꯝ ꯀꯩꯁꯨ ꯈꯜꯂꯝꯗꯦ ꯍꯥꯏ ꯃꯥꯁꯦ꯫ ꯈꯜꯂꯝꯗꯦꯗꯤ ꯉꯁꯥꯏ ꯗꯦꯠ ꯇꯧꯕꯗ ꯅꯨꯡꯁꯤꯅꯔꯤꯕ ꯃꯥꯗꯣ ꯈꯛ ꯎꯔꯒ ꯊꯃꯣꯏꯗ ꯃꯤꯍꯨꯟ ꯇꯤꯡ ꯇꯤꯡ ꯆꯣꯡꯉꯒ ꯅꯨꯡꯁꯤꯕꯒꯤ ꯋꯥꯈꯜ ꯑꯃꯗ, ꯃꯪꯂꯥꯟ ꯑꯃꯗꯀꯣ, ꯃꯥꯅ ꯃꯟꯗꯥꯅꯤ, ꯑꯃ ꯅꯨꯄꯥꯗꯣ ꯀꯥꯏꯀꯨꯅꯤ ꯈꯜꯂꯒ ꯇꯧꯋꯦ꯫ ꯑꯗꯣ ꯁꯨꯝ ꯄꯨꯛꯁꯤꯅ ꯁꯨꯝ ꯌꯥꯎꯁꯜꯂꯛꯇ, ꯑꯗꯒꯤ ꯇꯨꯏꯁꯟ ꯆꯠꯄꯩ ꯆꯥꯛꯀ ꯂꯥꯝꯕ ꯇꯥꯏꯃꯤꯡ ꯍꯥꯏꯇꯥꯔꯦꯅꯦ, ꯀꯩꯅꯣꯝꯇꯗꯤ ꯄꯤꯔꯛꯑꯗꯤ ꯐꯅꯤ ꯀꯥꯏꯅ ꯈꯜꯂꯒ ꯅꯨꯄꯥꯁꯦ ꯀꯩꯁꯨꯝ ꯍꯦꯛ ꯄꯤꯔꯛꯇꯕ꯫ ꯑꯗꯩ ꯃꯥꯁꯨ ꯖꯤꯕ ꯀꯧꯕꯅꯤꯅꯀꯣ, ꯆꯦꯁꯤꯁꯨ ꯃꯥꯁꯨ ꯇꯥꯏꯕꯪ ꯃꯤꯑꯣꯏꯕ ꯍꯥꯏꯗꯣ ꯀꯧꯔꯕꯅꯤꯅ, ꯃꯃꯥꯟꯅꯕꯤꯒꯤ ꯅꯨꯄꯥꯅꯀꯣ ꯃꯇꯝꯗ ꯕꯥꯏꯛꯀ ꯊꯧꯔꯗꯅ, ꯑꯗꯒꯤ ꯃꯄꯥꯒꯤ ꯑꯣꯏꯔꯣ ꯃꯃꯥꯒꯤ ꯑꯣꯏꯔꯣꯀꯣ, ꯒꯥꯔꯤ ꯃꯆꯥꯒ ꯊꯧꯔ ꯂꯥꯛꯑꯒ ꯑꯆꯥꯄꯣꯠꯀ ꯄꯤꯔꯝꯕꯁꯦ ꯃꯥ ꯌꯥꯝ ꯀꯜꯂꯛꯄꯗꯣ, ꯀꯜꯂꯛꯄ ꯄꯥꯝꯖꯕꯗꯣ ꯑꯣꯏꯕ꯫ ꯃꯥꯏꯗꯤ ꯁꯨꯡꯄꯤ ꯄꯤꯔꯝꯗꯕ ꯍꯥꯏꯇꯥꯔꯦꯅꯦ꯫ ꯃꯃꯥꯟꯅꯕꯤꯁꯨ ꯈꯦꯠꯅꯩꯀꯣ, ꯃꯇꯝꯗꯨꯒꯤ ꯃꯃꯥꯟꯅꯕꯤꯗꯤ ꯃꯤ ꯃꯁꯛ ꯅꯨꯡꯁꯤ, ꯃꯃꯥꯏ ꯄꯤꯛꯇꯛꯀ ꯇꯧꯔꯗꯅ ꯃꯁꯥ ꯇꯅꯥꯟ ꯇꯅꯥꯜꯂꯤꯀꯣ꯫ ꯌꯦꯡꯕꯗ ꯑꯗꯨꯝ ꯑꯩꯈꯣꯏꯒꯤ ꯃꯁꯥꯒ ꯆꯥꯟꯅ ꯆꯥꯟꯅꯕ ꯀꯣꯏꯅꯖꯕꯅꯤ, ꯅꯨꯡꯁꯤꯖꯕꯅꯤ꯫ ꯃꯇꯝꯗ ꯏꯆꯦꯅꯀꯣ, ꯃꯥ ꯃꯁꯥꯗꯤ ꯏꯌꯦꯡ ꯌꯦꯡꯗꯅ, "ꯑꯁ, ꯁꯨꯝꯕ ꯒꯥꯔꯤ ꯊꯧꯕ ꯅꯨꯄꯥ ꯑꯩꯉꯣꯟꯗ ꯍꯥꯏꯔꯗꯤ ꯐꯅꯤꯗ" ꯀꯥꯏꯅꯒ ꯈꯟꯕꯀꯣ꯫ ꯈꯟꯕꯗꯩ ꯀꯜꯂꯛꯄꯗꯩ ꯀꯩꯗꯩ ꯃꯥ ꯃꯤ ꯃꯃꯥꯟꯅꯕꯤ, ꯃꯃꯥꯏ ꯅꯨꯡꯁꯤꯈ꯭ꯔꯕꯤ, ꯑꯩꯈꯣꯏꯒꯤ ꯅꯨꯄꯥ ꯅꯍꯥꯅꯒ ꯑꯆꯥꯄꯣꯠ ꯑꯗꯨꯝ ꯄꯤꯖꯔꯝꯕ ꯍꯥꯏꯇꯥꯔꯦ, ꯃꯁꯛꯇꯣ ꯐꯖꯕꯅꯤꯅ꯫ ꯑꯗ ꯏꯆꯦꯅꯒꯀꯣ, ꯃꯥꯅ ꯆꯦꯁꯤꯅꯒ ꯃꯥꯅ ꯁꯟꯗꯣꯛꯑꯦ ꯍꯥꯏꯀꯣ, ꯃꯃꯥꯟꯅꯕꯤ ꯑꯇꯩ ꯃꯌꯥꯝꯗ, "ꯑꯁ, ꯃꯥꯏ ꯅꯨꯄꯥꯗꯣ ꯒꯨꯂꯤ ꯆꯥꯕ ꯃꯥꯜꯂꯤ" ꯀꯥꯏ꯫ ꯃꯇꯝꯗ ꯄꯨꯛꯇꯣ ꯐꯠꯈꯤꯗꯕ ꯍꯥꯏꯇꯥꯔꯦ ꯃꯥꯁꯦꯀꯣ꯫ ꯍꯧꯖꯤꯛꯇꯁꯨ ꯁꯨꯝ ꯅꯨꯡꯉꯥꯏꯔꯛꯇꯦ꯫ "ꯑꯁ, ꯒꯨꯂꯤ ꯆꯥꯕ ꯃꯥꯜꯂꯤ, ꯅꯨꯄꯥꯅꯒ ꯉꯥꯎꯁꯟꯅꯕ ꯃꯥꯜꯂꯤꯗ, ꯑꯗꯨꯅ ꯑꯣꯏꯔꯝꯅꯤ ꯄꯩꯁꯥ ꯃꯌꯥꯝ ꯊꯥꯗꯔꯛꯏꯗꯣ" ꯀꯥꯏ꯫ ꯃꯥꯁꯦ ꯃꯤ ꯋꯥꯗꯤ ꯈꯔ ꯉꯥꯡꯅꯔꯨꯕꯖꯥꯠꯅꯤꯗ, ꯃꯤ ꯃꯔꯥꯜ ꯁꯨꯡꯂꯩ ꯂꯩꯇꯕꯗꯣ꯫ ꯑꯩ ꯇꯨꯏꯁꯟ ꯂꯣꯏꯈꯤꯕꯗꯒꯤ ꯑꯩꯈꯣꯏ ꯐꯣꯟ ꯅꯨꯡꯒꯁꯤ ꯀꯌꯥ ꯏꯇꯧ ꯇꯧꯔꯛꯇꯦ꯫ ꯍꯥꯏꯗꯤ ꯉꯁꯥꯏ ꯁꯦꯜꯗꯣ ꯄꯥꯏꯅꯗꯕꯒꯤ ꯑꯣꯏꯕꯖꯥꯠꯅꯤꯗ꯫ ꯆꯦꯁꯤꯁꯨ ꯄꯥꯏꯗꯦ, ꯑꯗꯨꯒ ꯃꯥꯒꯤ ꯐꯥꯔꯁ ꯂꯞꯁꯦ ꯃꯥꯁꯨ ꯄꯥꯏꯗꯦ꯫ ꯇꯨꯏꯁꯟ ꯂꯣꯏꯈꯤꯕꯗꯒꯤ ꯑꯗꯨꯝ ꯀꯥꯏꯅꯕ ꯍꯥꯏꯗꯣ ꯀꯥꯏꯅꯔꯦ꯫ ꯑꯗꯩ ꯀꯣꯏꯅꯗ꯭ꯔꯦ꯫ ꯁꯣꯝ ꯅꯥꯀꯟꯗꯒꯤ ꯊꯥꯕꯜ ꯆꯣꯡꯐꯝꯗ ꯅꯨꯄꯥ ꯑꯃ ꯀꯥꯕꯛ ꯑꯃꯨꯛ ꯍꯥꯏꯔꯝꯅꯤ, ꯂꯤꯂꯥ ꯌꯦꯡꯐꯝꯗꯒꯤ ꯀꯥꯕꯛ ꯑꯃꯨꯛ ꯍꯥꯏꯔꯝꯅꯤ, ꯀꯣꯏꯅꯔꯒꯗꯕꯣꯏ ꯅꯨꯡꯁꯤꯔꯒꯗꯕꯣꯏ ꯑꯗꯨꯝ ꯈꯜꯂꯤꯀꯣ꯫ ꯅꯨꯡꯗꯥꯡ ꯀꯨꯝꯍꯩ ꯍꯔꯥꯎꯗ ꯊꯦꯡꯅꯕꯁꯦꯀꯣ, ꯆꯦꯁꯤꯅ ꯌꯥꯝ ꯍꯔꯥꯎꯖꯕꯗꯣ꯫ ꯅꯨꯄꯥꯁꯤ ꯌꯦꯡꯕ ꯀꯥꯟꯁꯤꯗ ꯃꯐ꯭ꯂꯔꯒ ꯀꯤꯁꯜꯂꯒ ꯂꯥꯛꯑꯒ ꯃꯁꯛꯁꯤꯅꯅꯦ ꯌꯥꯝ ꯐꯖꯕꯣꯏ ꯅꯤꯡꯕ꯫ ꯅꯣꯡꯉꯥꯜꯂꯀꯥꯟꯗꯅꯦ ꯑꯁ ꯂꯣꯏꯔꯦ ꯐꯖꯕꯗ꯫ ꯂꯥꯂꯨ ꯄ꯭ꯔꯁꯥꯗ ꯃꯥꯟꯕ, ꯑꯂꯥꯎꯗꯤꯟ ꯃꯥꯟꯕ ꯍꯥꯏꯇꯥꯔꯦꯅꯦ, ꯈꯪꯕ꯭ꯔꯥ? ꯈꯪꯗꯦ, ꯏꯆꯦꯅ ꯍꯥꯏꯕꯅꯤ ꯂꯥꯂꯨ ꯄ꯭ꯔꯁꯥꯗꯁꯦ ꯀꯩꯅꯣ, ꯑꯂꯥꯎꯗꯤꯟꯁꯦ ꯑꯩ ꯅꯤꯡꯊꯤ ꯅꯨꯡꯉꯥꯏꯅ ꯈꯪꯗꯦꯀꯣ꯫ ꯃꯥꯅ ꯃꯥꯜꯂꯦ ꯍꯥꯏ꯫ ꯑꯗꯨꯗꯣ ꯑꯗꯨꯒꯨꯝꯕ ꯃꯥꯟꯕ ꯑꯣꯏꯔꯝꯗꯅꯅꯦ ꯕꯤꯠꯁꯦ ꯂꯩꯇꯦ꯫ ꯅꯠꯇꯦ, ꯊꯤꯔꯁꯨ ꯊꯤꯅꯀꯣ ꯆꯦꯁꯤꯅ ꯃꯥꯏ ꯀꯣꯏꯖꯔꯒꯦ ꯁꯤꯅꯦꯕ꯫ ꯀꯣꯏꯖꯔꯒꯦ ꯍꯥꯏꯔꯒ ꯅꯣꯡꯉꯥꯜꯂ ꯂꯥꯛꯑꯒ ꯀꯩꯅꯣꯝꯇꯁꯨ ꯄꯥꯏꯔ ꯂꯥꯛꯎ, ꯔꯣꯁ ꯑꯝꯇ ꯑꯣꯏꯔꯁꯨ ꯄꯥꯏꯔ ꯂꯥꯛꯎꯀꯣ꯫ ꯀꯩꯝ ꯄꯥꯏꯗꯕꯤꯗ ꯁꯨꯝ ꯎꯁꯤꯟꯕꯈꯩꯀꯣ ꯍꯦꯛꯇ ꯀꯣ ꯂꯥꯛꯑꯒ ꯍꯦꯛꯇꯒ "ꯅꯪꯒꯤꯗꯃꯛꯇ ꯂꯥꯛꯏꯅꯤ" ꯀꯥꯏꯅ ꯂꯦꯞꯄꯗꯨꯗꯤ ꯏꯆꯦꯁꯨ ꯄꯥꯝꯗ꯭ꯔꯦꯕ꯫ ꯃꯤꯑꯣꯏꯕꯁꯦ ꯑꯩꯈꯣꯏ ꯐꯥꯔꯁꯇ ꯁꯛꯇꯅꯤ ꯌꯥꯝ ꯌꯦꯡꯅꯩꯁꯦꯀꯣ꯫ ꯁꯛꯇ ꯌꯦꯡꯗꯕ ꯃꯤꯁꯨ ꯂꯩ꯫ ꯑꯗꯨꯅ ꯏꯟꯈꯠꯂꯛꯄ ꯃꯇꯝꯁꯤ ꯁꯛꯇ ꯉꯥꯛꯇ ꯌꯦꯡꯅꯔꯤꯁꯦ꯫ ꯑꯗꯩ ꯃꯥꯁꯦ ꯅꯨꯄꯥ ꯀꯣꯏꯁꯨ ꯕꯤꯠꯁꯦ ꯁꯨꯝ ꯂꯩꯁꯜꯂꯛꯇ, ꯁꯨꯝ ꯂꯩꯁꯜꯂꯛꯇ, ꯂꯩꯁꯜꯂꯛꯇꯦ ꯍꯥꯏꯕ ꯋꯥꯅꯤꯀꯣ꯫ ꯑꯁ, ꯀꯣꯏꯕꯗꯤ ꯂꯦꯞꯇꯦ꯫ ꯑꯁ, ꯍꯣꯠꯅꯕ ꯀꯟꯕꯗꯣ, ꯍꯣꯠꯅꯕꯗꯤ ꯑꯔꯣꯏꯕꯤ ꯀꯜꯂꯦ꯫ ꯃꯤꯗꯤ ꯂꯥꯏꯔꯤꯛꯇ ꯍꯣꯠꯅꯕ ꯀꯜꯂꯤ, ꯏꯆꯦꯗꯤ ꯅꯨꯄꯥꯔꯣꯝꯗ ꯍꯣꯠꯅꯕꯁꯦ ꯀꯜꯂꯕꯖꯥꯠꯅꯤ꯫ ꯑꯗꯩ ꯅꯨꯄꯥꯁꯦ ꯃꯊꯪ ꯃꯊꯪ ꯀꯣꯏꯅꯔꯦ꯫ ꯑꯗꯩ ꯀꯣꯏꯅꯕꯗꯩ ꯃꯥꯁꯦ ꯑꯩꯈꯣꯏꯒꯤ ꯄꯥꯎꯁꯦꯀꯣ, ꯅꯨꯡꯁꯤꯕꯒꯤ ꯃꯒꯨꯟꯂ ꯀꯔꯤꯅꯣ ꯍꯥꯏꯕꯗꯤ ꯈꯪꯗꯦ, ꯃꯥꯒꯤ ꯐꯥꯔꯁ ꯂꯞ ꯍꯥꯏꯇꯥꯔꯦ, ꯇꯨꯏꯁꯟ ꯃꯐꯝꯗ ꯊꯦꯡꯅꯈꯤꯕꯗꯣ, ꯀꯥꯏꯅꯈ꯭ꯔꯦ, ꯇꯣꯛꯅꯈ꯭ꯔꯦ, ꯂꯣꯏꯈ꯭ꯔꯦ꯫ ꯑꯗꯣ ꯀꯔꯤꯒꯨꯝꯕ ꯃꯇꯝꯗ ꯑꯃꯨꯛ ꯑꯃꯨꯛ ꯐꯠ ꯐꯠ ꯍꯥꯏꯇꯥꯔꯦꯅꯦ, ꯂꯩꯉꯥꯎ ꯊꯤꯉꯥꯎ ꯍꯥꯏꯇꯥꯔꯦ, ꯅꯤꯡꯁꯤꯡꯉꯛꯄꯒ ꯌꯥꯎꯏ꯫ ꯃꯥꯒꯤ ꯃꯔꯝꯗꯒ ꯀꯞꯈꯤꯕꯒ ꯌꯥꯎꯏ ꯍꯥꯏꯌꯦꯕꯀꯣ꯫ ꯆꯦꯁꯤꯅ ꯑꯃꯨꯛꯁꯨ ꯀꯞꯁꯟꯅꯈꯤꯕꯁꯨ ꯌꯥꯎꯏ ꯍꯥꯏ, ꯇꯨꯏꯁꯟ ꯃꯐꯝꯗ ꯑꯣꯖꯥꯅ ꯐꯨꯕ ꯄꯔꯥ ꯐꯥꯗꯕꯒꯤ꯫ ꯑꯗꯩ ꯍꯩꯇꯕꯩ ꯖꯥꯠꯇꯗꯤ ꯆꯦꯒ ꯀꯣꯏꯅꯔꯝꯕ ꯃꯥꯒꯤ ꯐꯥꯔꯁ ꯂꯞꯇꯣ ꯑꯗꯨꯁꯨ ꯍꯩꯇꯕꯖꯥꯠꯅꯤ, ꯆꯦꯁꯨ ꯍꯩꯇꯕ꯫ ꯍꯩꯇꯕ ꯀꯥ ꯑꯩꯈꯣꯏ ꯅꯨꯄꯤꯒꯤꯗꯤ ꯈꯔ ꯃꯇꯝ ꯇꯥꯏꯀꯣ, ꯍꯦꯔꯣꯅꯤꯅ ꯀꯞꯄꯁꯦ ꯌꯥꯝ ꯄꯛꯆꯩ꯫ ꯍꯦꯔꯣꯅꯤꯒꯤ ꯈꯨꯀꯞ ꯃꯇꯧ ꯌꯥꯝ ꯇꯝꯅꯔꯝꯃꯦ ꯍꯥꯏꯕꯀꯣ꯫ ꯆꯦꯁꯤꯗꯤ ꯀꯅꯥꯏ ꯃꯇꯧ ꯇꯝꯒꯦ? ꯃꯥꯗꯤ ꯃꯟꯗꯥ ꯌꯥꯝ ꯉꯥꯎꯖꯕꯅꯤ, ꯃꯥꯁꯦ ꯃꯟꯗꯥꯏ ꯃꯇꯧ ꯇꯝꯃꯦ ꯍꯥꯏ꯫ ꯑꯗ ꯇꯨꯏꯁꯟ ꯃꯐꯝꯁꯤꯗ ꯃꯥꯅ ꯃꯟꯗꯥꯒꯤ ꯃꯇꯧ ꯇꯝꯕ ꯀꯞꯊꯕꯤꯅꯤ ꯍꯥꯏꯌꯦꯀꯣ꯫ ꯉꯁꯥꯏꯒꯤ ꯐꯨꯔꯤꯗꯨꯅ ꯄꯔꯥ ꯐꯥꯗꯕꯒꯤ꯫ ꯑꯗ ꯃꯥꯅꯅꯦ ꯃꯟꯗꯥꯏ ꯃꯇꯧ ꯇꯝꯕ ꯀꯞꯄꯤꯁꯤꯅ ꯆꯦꯁꯤꯅꯀꯣ, ꯃꯥꯒꯤ ꯐꯥꯔꯁ ꯂꯞꯇꯣ ꯑꯗꯨ ꯎꯅꯕꯀꯣ, ꯑꯁ ꯀꯞꯇꯅ ꯈꯣꯠꯇꯅ ꯃꯄꯤꯒ ꯊꯑꯣꯏꯅꯒ ꯆꯦꯟꯊꯍꯜꯂꯒ ꯈꯖꯥꯏ ꯊꯛꯇꯒꯤ ꯈꯨꯠꯅꯒ ꯇꯞꯅ ꯀꯥꯏꯅ ꯂꯧꯈꯠꯂꯒ ꯅꯥꯟꯊꯣꯛꯄꯗꯣ, ꯑꯗꯨꯃꯥꯏꯅꯒ ꯅꯥꯟꯊꯣꯛꯑꯦꯌꯦ꯫ ꯑꯗꯨꯒ ꯎꯅꯗ꯭ꯔꯕ ꯊꯦꯡꯅꯗ꯭ꯔꯕ ꯃꯇꯝ ꯍꯥꯏꯇꯥꯔꯦꯅꯦ, ꯃꯥꯒꯤ ꯐꯥꯔꯁ ꯂꯞꯁꯤꯒ ꯃꯔꯛ ꯃꯔꯛꯇ ꯑꯩꯈꯣꯏꯒꯤ ꯅꯨꯄꯥ ꯑꯃꯒꯁꯨ ꯄꯥꯎ ꯐꯥꯎꯅꯗ, ꯑꯃꯒꯁꯨ ꯄꯥꯎ ꯐꯥꯎꯅꯗ, ꯏꯍꯥꯡ ꯍꯥꯡꯕ ꯇꯥꯏꯃꯤꯡ ꯑꯃꯁꯨ ꯂꯩꯅꯦ ꯃꯥꯀꯣ꯫ ꯃꯥꯏꯁꯨ ꯅꯨꯄꯥ ꯃꯌꯥꯝꯒꯤ ꯍꯥꯐ ꯊꯥꯕꯀꯣ, ꯕ꯭ꯔꯦꯛ ꯊꯝꯕ꯫ ꯊꯝꯕ ꯇꯥꯏꯃꯤꯡ ꯑꯃ ꯂꯩ꯫ ꯑꯗꯥꯏꯗꯨꯗ ꯃꯥꯁꯦ ꯅꯤꯡꯁꯤꯡꯉꯒ ꯀꯞꯈꯤ꯫ ꯏꯍꯥꯟ ꯍꯥꯟꯅ ꯅꯨꯡꯁꯤꯈꯤꯕꯒꯤꯔ ꯀꯔꯤꯒꯤꯅꯣ ꯍꯥꯏꯕꯗꯤ ꯈꯪꯗꯦ, ꯍꯧꯖꯤꯛꯄꯨꯗꯤ ꯅꯤꯡꯁꯤꯡꯗ꯭ꯔꯦ, ꯀꯥꯎꯔꯦ꯫ ꯅꯤꯡꯁꯤꯡꯉꯒꯁꯨ ꯀꯞꯄꯨ ꯌꯥꯗ꯭ꯔꯦ ꯍꯥꯏꯕ꯫ ꯀꯣꯏꯅꯔꯦ, ꯑꯗꯩ ꯅꯨꯄꯥ ꯃꯁꯛ ꯌꯥꯝ ꯊꯤꯕ ꯑꯃꯁꯨ ꯑꯃꯨꯛ ꯊꯦꯡꯅꯕꯖꯥꯠꯅꯤꯗ꯫ ꯊꯦꯡꯅꯔꯦ, ꯑꯗ ꯀꯃꯥꯏꯅ ꯇꯧꯒꯦꯗꯅꯦ, ꯁꯛ ꯈꯔ ꯊꯤꯕ ꯅꯨꯄꯥꯁꯦ ꯃꯥꯗꯤ ꯑꯆꯥꯄꯣꯠꯁꯦ ꯈꯔ ꯂꯩꯔ ꯄꯤꯁꯜꯂꯛꯇꯅ, ꯑꯗꯒꯤ ꯅꯨꯡꯇꯤꯒꯤꯒ ꯂꯨꯝꯕ ꯂꯥꯛꯇꯅꯒ ꯇꯧ ꯆꯦ ꯍꯣꯏꯁꯤꯗ꯫ ꯃꯁꯛ ꯊꯤꯖꯔꯒꯁꯨ ꯅꯨꯡꯁꯤꯕ ꯑꯃꯗꯤ ꯐꯥꯎꯔꯛꯄꯗꯣꯀꯣ, ꯑꯗꯩ ꯑꯆꯥꯄꯣꯠ ꯂꯩꯗꯅ ꯈꯣꯠꯇꯅ ꯈꯔ ꯇꯧꯕꯁꯤꯗꯀꯣ, ꯑꯗ ꯃꯥꯅ ꯊꯃꯣꯏ ꯁꯦꯡꯅ ꯅꯨꯡꯁꯤꯔꯛꯈꯤꯕꯨꯅꯦꯀꯣ, ꯈꯔꯁꯨ ꯃꯨꯕꯖꯥꯠꯅꯤꯗ, ꯃꯨꯕꯗꯨꯗ ꯂꯪꯕ ꯑꯃꯁꯨ ꯌꯥꯎꯏ꯫ ꯑꯗꯩꯗ ꯑꯩꯈꯣꯏꯒꯤ ꯅꯨꯄꯥ ꯑꯃꯅꯦ ꯁꯥꯗꯅ ꯗ꯭ꯔꯦꯁꯃꯛꯇ ꯁꯦꯠꯂꯒꯁꯨ ꯈꯤꯇꯪ ꯍꯦꯛ ꯄꯣꯁ ꯇꯥꯕ ꯍꯥꯏꯗꯨ ꯍꯦꯛ ꯑꯣꯏꯔꯨꯗ꯭ꯔꯕ ꯍꯥꯏꯇꯥꯔꯦꯅꯦꯀꯣ꯫ ꯅꯨꯄꯤ ꯎꯅ ꯂꯥꯛꯑꯦꯅ ꯑꯩꯈꯣꯏꯒꯤ ꯀꯩꯅꯣ, ꯍꯋꯥ ꯁꯦꯟꯗꯟ ꯍꯥꯏꯅꯤꯍꯦ꯫ ꯍꯋꯥ ꯁꯦꯟꯗꯟ, ꯊꯥꯏꯅꯒꯤ ꯑꯀꯟꯕ ꯁꯦꯟꯗꯟ ꯑꯃ ꯂꯩꯔꯝꯃꯦ ꯍꯥꯏꯌꯦ꯫ ꯃꯆꯨꯁꯦ ꯀꯩꯅꯣ, ꯕ꯭ꯂꯨꯅꯦ, ꯒ꯭ꯔꯤꯟꯅꯦ, ꯔꯦꯗꯅꯦꯀꯣ꯫ ꯁꯤ ꯃꯆꯨ ꯑꯍꯨꯝꯁꯤ ꯀꯛꯊꯣꯛꯑꯝꯕ ꯍꯋꯥ ꯁꯦꯟꯗꯟ ꯑꯃ ꯂꯩꯔꯝꯃꯦ ꯍꯥꯏꯀꯣ꯫ ꯑꯩꯁꯨ ꯈꯪꯉꯤ ꯁꯤ ꯁꯦꯟꯗꯟꯁꯦ꯫ ꯑꯗꯨ ꯁꯦꯟꯗꯟꯗ ꯃꯆꯨꯁꯦ ꯃꯥꯁꯦ ꯕ꯭ꯂꯨꯒꯁꯨ ꯇꯣꯡꯉꯦ ꯍꯥꯏꯅꯤꯀꯣ ꯍꯧꯖꯤꯛꯀꯤ ꯅꯨꯄꯥꯁꯦ꯫ ꯑꯗꯨꯒ ꯇꯣꯡꯉꯒ ꯃꯥꯏ ꯅꯨꯄꯤ ꯃꯅꯥꯛꯇꯅꯦꯒ ꯂꯥꯛꯆꯕ꯫ ꯑꯍꯥꯟꯕꯗꯗꯤꯀꯣ ꯆꯦꯁꯤꯅꯗꯤ ꯅꯨꯡꯁꯤꯔꯝꯃꯤ ꯅꯨꯄꯥꯁꯦ, "ꯑꯁ, ꯏꯆꯝ ꯆꯝꯖꯩ" ꯀꯥꯏ, "ꯃꯇꯧꯁꯦ" ꯀꯥꯏꯅ꯫ ꯀꯣꯏꯅꯔ ꯁꯨꯝ ꯇꯜꯂꯛꯄꯤꯗꯣ꯫ ꯇꯜꯂꯁꯨ ꯇꯟꯅ ꯑꯗꯨꯝ ꯀꯣꯏꯅꯩꯀꯣ, ꯄꯪꯀꯣꯏ ꯀꯣꯏꯅꯕꯤꯅꯦ꯫ ꯑꯗꯩ ꯊꯥꯕꯜ ꯆꯣꯡꯕ ꯃꯇꯝꯅꯦ ꯍꯥꯏ, ꯊꯥꯕꯜ ꯆꯣꯡꯕꯁꯦ ꯍꯦꯛꯇ ꯃꯩ ꯇꯥꯗꯅ ꯍꯦꯛꯇ ꯆꯣꯡꯉꯕꯖꯥꯠꯅꯤꯗ꯫ ꯑꯗꯩ ꯄꯩꯁꯥꯒꯁꯦ ꯈꯥꯏꯕ ꯆꯠꯇꯅ, ꯑꯗꯒꯤ MLAꯗꯒꯤ ꯂꯝꯕꯤꯗ ꯗꯣꯅꯦꯁꯟꯒ ꯇꯧꯗꯅ ꯈꯣꯠꯇꯅ ꯃꯣꯏꯁꯦ ꯊꯥꯕꯜꯁꯦ ꯌꯥꯝ ꯋꯥꯅ ꯁꯤꯜꯂꯦꯀꯣ꯫ ꯑꯗꯩ ꯌꯥꯝ ꯋꯥꯅ ꯁꯤꯜꯂꯀꯥꯟꯗ ꯊꯥꯕꯜꯁꯦ ꯆꯣꯡꯉꯦ꯫ ꯆꯣꯡꯉꯒ ꯅꯨꯃꯤꯗꯥꯡ ꯑꯃꯀꯣ, ꯅꯨꯄꯥꯁꯦ ꯃꯁꯛ ꯐꯖꯩ ꯍꯥꯏꯀꯣ꯫ ꯁꯤꯟꯗꯅ ꯈꯣꯠꯇꯅꯀꯣ, ꯉꯁꯥꯏꯒꯤ ꯆꯣꯡꯊꯔꯒ ꯅꯨꯄꯥꯁꯦ ꯃꯁꯛ ꯐꯖꯩ ꯍꯥꯏ꯫ ꯑꯗꯨꯝ ꯌꯦꯡꯕꯗ ꯑꯩꯈꯣꯏꯒꯤ ꯅꯨꯡꯗꯥꯡꯗ ꯃꯩ ꯃꯉꯥꯜꯗꯗꯤ ꯃꯤꯁꯦ ꯃꯁꯛ ꯏꯐꯗ ꯐꯖ ꯊꯣꯛꯏꯗꯅꯀꯣ꯫ ꯑꯗꯩꯁꯤꯗ ꯆꯦꯁꯦ ꯃꯥꯁꯦ ꯃꯃꯣꯏꯁꯨ ꯈꯔ ꯆꯤꯠꯀꯜꯂꯦ ꯍꯥꯏꯌꯦꯕꯀꯣ꯫ ꯍꯥꯏꯗꯤ ꯆꯤꯠꯄꯅ ꯅꯨꯃꯤꯠꯇꯨ ꯃꯥ ꯉꯁꯥꯏꯒꯤ ꯅꯨꯡꯁꯤꯠ ꯈꯔꯁꯨ ꯀꯥꯕ, ꯅꯨꯡꯁꯤꯠ ꯈꯔ ꯀꯥ ꯊꯥꯕꯜ ꯆꯣꯡꯕ ꯊꯣꯛꯄꯒꯤ ꯃꯩꯅꯤ, ꯀꯩꯅꯣꯅꯤ, ꯅꯨꯡꯁꯥ ꯁꯥꯔꯤꯅꯤ ꯈꯣꯠꯂꯤꯅꯤ ꯈꯪꯗꯕꯤ ꯏꯁꯤꯡ ꯄꯪꯊꯛ ꯊꯛꯆꯟꯕꯤ, ꯃꯕꯨꯛꯁꯦ ꯑꯥꯕꯨ ꯀꯥꯕꯤ ꯑꯃ ꯂꯩꯗꯥꯏꯅꯦ꯫ ꯊꯥꯕꯜ ꯆꯣꯡꯕꯁꯤꯗ ꯃꯥꯅ ꯃꯃꯣꯏ ꯊꯣꯛꯇꯣꯛꯄꯅꯦꯌꯦ꯫ ꯑꯗꯨ ꯃꯃꯣꯏ ꯊꯣꯛꯇꯣꯛꯄꯁꯤꯗ ꯑꯩꯈꯣꯏ ꯊꯥꯕꯜ ꯃꯈꯣꯟꯅ ꯀꯅꯥꯝ ꯇꯥꯗꯕꯗꯣ ꯈꯪꯕ꯭ꯔꯥ? ꯀꯟ ꯀꯟꯅ ꯊꯣꯛꯑꯁꯨ ꯑꯩꯈꯣꯏꯒꯤ ꯀꯩꯅꯣ ꯃꯈꯣꯟꯗꯣ, ꯊꯥꯕꯜ ꯃꯈꯣꯟꯗꯣ, ꯑꯗꯨ ꯃꯈꯣꯟꯗꯣ ꯇꯥꯗꯦ꯫ ꯃꯥꯁꯦ ꯃꯃꯣꯏ ꯊꯣꯛ ꯊꯣꯛꯇꯅ ꯆꯣꯡꯉꯦ ꯃꯊꯟꯇꯀꯣ꯫ "ꯑꯁ, ꯑꯩꯅ ꯇꯧꯔꯤꯁꯦ ꯀꯅꯥꯝ ꯈꯪꯄꯣꯠꯇꯦ" ꯀꯥꯏꯅ ꯈꯜꯂꯒꯀꯣ꯫ ꯃꯥꯁꯦ ꯋꯥꯈꯜ ꯅꯨꯡꯉꯥꯏ ꯅꯨꯡꯉꯥꯏ ꯆꯣꯡꯉꯀꯥꯟꯁꯤꯗꯀꯣ, ꯑꯩꯈꯣꯏ ꯍꯧꯖꯤꯛꯀꯤ ꯅꯨꯄꯥꯁꯦ ꯃꯥꯁꯦ ꯄꯥꯏꯔꯛꯑꯦꯕꯀꯣ꯫ ꯄꯥꯏꯔꯛꯑꯒ ꯍꯥꯏꯐꯦꯠ ꯑꯍꯥꯟꯕꯗ ꯀꯩꯝ ꯍꯥꯏꯔꯝꯗꯦ ꯃꯥꯁꯦ, ꯅꯨꯄꯥꯁꯤꯁꯨ꯫ ꯑꯗꯩ ꯅꯨꯄꯥꯁꯦ ꯃꯥꯅ ꯍꯦꯛ ꯌꯦꯡꯉꯨꯀꯥꯟꯗꯀꯣ ꯃꯁꯛꯁꯦ ꯈꯔ ꯐꯖꯔꯝꯕꯖꯥꯠꯅꯦ꯫ ꯃꯥꯒꯤ ꯌꯦꯠ ꯊꯪꯕ ꯈꯨꯠꯇ ꯄꯥꯏꯔꯛꯄꯅꯤ ꯍꯥꯏ꯫ ꯌꯦꯠ ꯊꯪꯕ ꯈꯨꯠꯇꯒ ꯄꯥꯏꯔꯒ ꯃꯥꯁꯦ ꯕꯤꯠꯀ ꯑꯗꯨꯝ ꯂꯩꯖꯕꯗꯣ, ꯃꯁꯛ ꯐꯖꯕ ꯅꯨꯄꯥ ꯑꯃ ꯄꯥꯏꯔꯛꯄꯁꯦꯀꯣ, ꯍꯥꯏꯔꯁꯨ ꯍꯥꯏꯔꯛꯇ꯭ꯔꯁꯨ ꯕꯤꯠꯇꯤ ꯈꯔ ꯂꯩꯕꯅꯦꯕ꯫ ꯑꯗꯩꯗꯤ ꯃꯥꯁꯦ ꯔꯥꯎꯟ ꯑꯅꯤ ꯑꯍꯨꯝꯂꯛꯁꯦ ꯆꯣꯡꯃꯤꯟꯅꯔꯒꯀꯣ, "ꯑꯁ, ꯃꯤꯡ ꯀꯩ ꯀꯧꯒꯦ ꯈꯣꯠꯀꯦ?" ꯀꯥꯏꯅ ꯍꯪꯉꯛꯄꯖꯥꯠꯅꯤꯗ꯫ ꯑꯗꯩ ꯏꯆꯦꯁꯦ ꯃꯥꯁꯦ ꯍꯔꯥꯎꯔꯦ ꯍꯥꯏꯕꯀꯣ, ꯍꯔꯥꯎ꯫ ꯑꯗꯨ ꯀꯧꯏ ꯑꯗꯥ ꯀꯧꯏ, ꯐꯣꯟ ꯅꯝꯕꯔꯒꯁꯦ ꯍꯥꯏꯗꯅ ꯈꯣꯠꯇꯅ꯫ ꯑꯗꯩ ꯅꯨꯃꯤꯠꯁꯤꯗꯩ ꯈꯪꯅꯔꯦꯗꯅ, ꯈꯪꯅꯔꯀꯥꯟꯁꯤꯗ ꯅꯨꯄꯥꯁꯤꯅ ꯅꯣꯡꯉꯥꯟꯕꯒ ꯂꯥꯛꯀꯦ ꯁꯤꯅꯦꯕ꯫ ꯆꯦꯁꯦ ꯃꯥ ꯎꯟꯗꯤ ꯌꯥꯝ ꯎꯅꯅꯤꯡꯉꯒꯁꯨ ꯉꯁꯥꯏꯒꯤ ꯊꯥꯕꯜ ꯁꯤꯜꯂꯨꯕꯒꯤ ꯍꯥꯏꯇꯥꯔꯦꯅꯦ, ꯊꯥꯕꯜ ꯁꯤꯜꯂꯨꯕꯒꯤ ꯑꯩꯈꯣꯏꯒꯤ ꯋꯥ ꯊꯤꯟꯕ ꯈꯣꯠꯄ, ꯌꯥꯝ ꯇꯞ ꯇꯥꯉꯩ ꯋꯥꯕꯤ ꯑꯃ ꯂꯩꯗꯥꯏꯅꯦ, ꯋꯥꯕꯅꯤꯅ, "ꯑꯁ, ꯅꯣꯡꯉꯥꯜꯂꯒ ꯑꯣꯏꯅ ꯂꯥꯛꯑꯣ, ꯉꯁꯤꯗꯤ ꯊꯥꯕꯜ ꯁꯤꯜꯂꯨꯕꯒꯤ ꯑꯩꯈꯣꯏ ꯊꯦꯡꯉꯅꯤ ꯈꯣꯠꯂꯅꯤ" ꯀꯥꯏꯅ ꯍꯥꯏꯔ ꯃꯥꯁꯦ ꯈꯤꯇꯪ ꯀꯦꯅꯁꯨ ꯊꯣꯛꯅꯤꯡꯕꯤ ꯑꯃ ꯂꯩꯗꯥꯏ꯫ ꯑꯗꯨꯃꯥꯏꯅ ꯇꯧꯔꯒ ꯃꯥꯁꯦ ꯍꯦꯛ ꯅꯣꯡꯉꯥꯟꯕꯗꯤ ꯎꯅꯈꯤꯗ꯭ꯔꯦ꯫ ꯑꯗꯨꯒꯤ ꯅꯣꯡꯉꯥꯟꯕꯗ ꯃꯥꯁꯦ ꯑꯍꯤꯡꯁꯦ ꯐꯖꯅ ꯇꯨꯝꯊꯣꯛꯑꯒ ꯅꯣꯡꯉꯥꯜꯂ ꯅꯨꯄꯥ ꯎꯅꯗꯣꯏꯅꯤ ꯀꯥꯏꯅꯀꯣ, ꯍꯥꯏꯗꯤ ꯃꯁꯝ ꯃꯅꯥꯒ ꯇꯨꯝꯊꯣꯛꯇꯅ ꯈꯣꯠꯇꯣꯛꯇꯅ, ꯑꯩ ꯂꯩꯖꯕꯤ ꯊꯥꯗꯅ ꯀꯦꯗꯅ, ꯃꯣꯔꯦ ꯆꯟꯗꯟ ꯍꯥꯏ, ꯃꯣꯔꯦ ꯆꯟꯗꯣꯟꯒ ꯑꯁ ꯑꯗꯨꯒꯗꯣ ꯌꯥꯝ ꯁꯤꯖꯤꯟꯅꯔꯦ ꯍꯥꯏ꯫ ꯑꯗꯨꯒꯁꯦ ꯇꯩꯗꯅ ꯅꯥꯟꯗꯅ ꯇꯧꯔꯒ ꯊꯣꯛꯑꯦ꯫ ꯊꯣꯛꯑꯀꯥꯟꯗ ꯅꯨꯄꯥꯗꯨꯕꯨꯗꯤ ꯑꯗꯨꯝ ꯃꯃꯥꯟꯅꯕ ꯑꯃꯒ ꯂꯥꯛꯑꯦ꯫ ꯐꯖꯕ ꯍꯜꯂꯝꯗꯦ, ꯍꯥꯏꯗꯤ ꯅꯨꯡꯗꯥꯡꯗ ꯐꯖꯔꯤ ꯑꯗꯨꯃꯥꯏꯅ ꯅꯣꯡꯉꯥꯜꯂꯒꯁꯨ ꯑꯗꯨꯝ ꯐꯖꯕꯖꯥꯠꯅꯤꯗ꯫ ꯑꯗ ꯏꯆꯦꯗꯨꯗꯤ ꯃꯥꯗꯤ ꯅꯨꯡꯗꯥꯡꯗ ꯂꯝꯗꯣ ꯌꯥꯝ ꯉꯥꯜꯂꯨꯔꯒ ꯅꯨꯄꯥꯗꯨꯅ ꯎꯕ ꯀꯥꯟꯗ ꯈꯔ ꯑꯗꯨꯝ ꯈꯦꯠꯅꯔꯕꯖꯥꯠꯅꯤꯗ꯫ ꯏꯆꯦꯁꯦ ꯀꯨꯆꯨꯁꯨ ꯄꯪꯉꯧ ꯉꯧꯗꯦ ꯍꯥꯏꯕꯀꯣ ꯆꯦꯁꯦ꯫ ꯀꯨꯆꯨꯁꯨ ꯄꯪꯉꯧ ꯉꯧꯗꯕꯅꯤꯅ ꯅꯨꯄꯥꯁꯦ ꯃꯥꯒ ꯊꯦꯡꯅꯕꯗ ꯕꯤꯠꯇꯤ ꯂꯩꯇ꯭ꯔꯕꯖꯥꯠꯅꯤ꯫ ꯂꯩꯇ꯭ꯔꯒ ꯉꯥꯏꯍꯥꯛ ꯂꯝꯕꯤ ꯃꯄꯥꯟ ꯉꯥꯏꯔꯝꯃꯤꯕ ꯂꯝꯕꯤ ꯃꯄꯥꯟꯗꯣ, ꯑꯗ ꯋꯥꯔꯤꯁꯦ ꯁꯥꯟꯅꯗ ꯌꯥꯗꯕꯒꯤ ꯇꯥꯏꯞꯇꯀꯣ ꯉꯥꯏꯍꯥꯛ ꯁꯥꯟꯅꯔꯝꯃꯦꯀꯣ꯫ ꯏꯆꯦꯁꯤꯅꯗꯤ ꯌꯥꯝ ꯍꯔꯥꯎꯖꯕꯀꯣ, "ꯑꯁ, ꯃꯥꯏ ꯃꯅꯥꯛꯇ ꯅꯨꯄꯥ ꯄꯣꯁ ꯇꯥꯕ ꯑꯃ ꯂꯦꯞꯄꯦ" ꯀꯥꯏꯅꯒ ꯈꯟꯕꯒꯤ ꯋꯥꯈꯜꯒꯗꯤ ꯅꯨꯡꯉꯥꯏꯕꯗꯣꯀꯣ꯫ ꯑꯗꯩ ꯅꯨꯄꯥ "ꯆꯠꯂꯒꯦ ꯈꯣꯠꯂꯒꯦ" ꯀꯥꯏꯅ ꯍꯥꯏꯔꯒ ꯆꯠꯈ꯭ꯔꯦ꯫ ꯑꯗ ꯆꯠꯈ꯭ꯔꯦ, ꯑꯆꯥꯄꯣꯠꯁꯨ ꯀꯔꯤꯝ ꯂꯩꯔꯝꯗꯦ ꯈꯪꯕ꯭ꯔꯥ꯫ "ꯑꯁ, ꯆꯦ ꯅꯪꯁꯦ ꯑꯆꯥꯄꯣꯠ ꯌꯥꯝ ꯆꯣꯞꯄ ꯃꯥꯜꯂꯦ, ꯁꯩ ꯇꯧ ꯉꯁꯥꯏ ꯑꯆꯥꯄꯣꯠꯀꯤ ꯋꯥꯔꯤ ꯇꯧ ꯂꯩ" ꯑꯣꯏꯕ꯫ ꯆꯠꯈ꯭ꯔꯒ ꯐꯣꯟꯁꯦ ꯇꯧꯔꯛꯇ꯭ꯔꯕꯖꯥꯠꯅꯤꯗ꯫ ꯏꯆꯦ ꯃꯥ ꯋꯥꯈꯜꯁꯦ ꯅꯨꯡꯉꯥꯏꯇ꯭ꯔꯦꯕꯀꯣ, ꯃꯥꯅꯗꯤ ꯃꯁꯛ ꯐꯖꯕꯁꯦ ꯄꯥꯝꯖꯔꯨꯕꯗꯣ꯫ ꯑꯗꯩ ꯃꯥꯅ ꯐꯣꯟ ꯇꯧꯔꯛꯇ꯭ꯔꯤ ꯀꯩꯒꯤꯅꯣꯅ ꯃꯥꯅ ꯇꯧꯁꯜꯂꯨꯕꯖꯥꯠꯅꯦ꯫ ꯅꯨꯄꯥꯗꯣ ꯀꯩ ꯍꯥꯏꯔꯛꯀꯦꯗꯅꯦ, ꯁꯨꯃꯥꯏꯅ ꯍꯥꯏꯔꯛꯏ, "ꯏꯆꯝ ꯆꯝꯅ ꯂꯣꯏꯅꯁꯤ, ꯑꯩꯅ ꯅꯪꯁꯦ ꯏꯆꯜ ꯑꯣꯏꯅ ꯈꯜꯂꯦꯅ" ꯍꯥꯏꯔꯛꯏ꯫ ꯀꯌꯥꯗꯤ ꯏꯀꯥꯏꯈ꯭ꯔꯦ ꯍꯥꯏꯀꯣ, ꯌꯥꯝ ꯏꯀꯥꯏꯔꯝꯅꯤꯀꯣ꯫ ꯐꯤꯂꯝꯒꯤ ꯃꯑꯣꯡꯗ ꯊꯤꯉꯥꯎ ꯂꯩꯉꯥꯎ ꯁꯨꯃꯥꯏꯅ ꯁꯨꯝ ꯂꯩꯔꯦ꯫ ꯁꯨꯃꯥꯏꯅ ꯁꯨꯝ ꯂꯩꯔꯛꯄꯗꯒꯤ ꯅꯨꯄꯥꯁꯦ ꯑꯃꯃꯨꯛ ꯈꯪꯅꯔꯦꯀꯣ꯫ ꯅꯨꯄꯥꯁꯦ ꯑꯃꯨꯛ ꯈꯪꯅꯕꯁꯦ ꯀꯃꯥꯏꯅ ꯈꯪꯅꯒꯦꯗ, ꯃꯥꯁꯦ ꯐꯣꯟꯗ ꯈꯪꯅꯕꯅꯤ꯫ ꯐꯣꯟꯗ ꯑꯩꯈꯣꯏꯒꯤ ꯃꯥꯅꯗꯤ ꯀꯅꯥꯅꯣ ꯈꯪꯗꯕꯤ, ꯅꯨꯄꯥꯅꯗꯤ ꯃꯥꯁꯦ ꯀꯅꯥꯅꯣ ꯈꯪꯕꯩ ꯇꯥꯏꯞꯇ ꯇꯧꯔꯒ ꯁꯛꯁꯨ ꯎꯅꯗꯅ ꯋꯥꯔꯤ ꯁꯥꯟꯅꯕꯤꯗꯣ꯫ ꯑꯗꯩ ꯃꯥꯁꯨ ꯑꯇꯣꯞ ꯑꯇꯣꯞꯄꯁꯨ ꯄꯪꯀꯣꯏ ꯃꯀꯣꯏꯀꯣ ꯏꯆꯦꯁꯦ꯫ ꯑꯗ ꯄꯪꯀꯣꯏ ꯀꯣꯏꯔꯒꯁꯨ ꯍꯧꯖꯤꯛꯀꯤꯁꯤꯅ ꯍꯦꯟꯅ ꯈꯔ ꯅꯨꯡꯁꯤꯕꯤꯕ ꯃꯥꯟꯕ, ꯀꯣꯜ ꯑꯗꯨꯝ ꯇꯧꯔꯛꯄ, ꯁꯛ ꯎꯅꯗꯅ ꯋꯥꯔꯤ ꯁꯥꯟꯅꯕꯒꯤ ꯈꯨꯅꯨꯡꯉꯥꯏꯁꯤꯁꯨ ꯈꯨꯅꯨꯡꯉꯥꯏ ꯑꯃꯅꯤ ꯍꯥꯏꯀꯣ, ꯌꯥꯝ ꯊꯤ ꯅꯨꯡꯉꯥꯏ ꯍꯥꯏ꯫ ꯋꯥꯔꯤꯁꯦ ꯁꯥꯟꯅꯔꯦ꯫ ꯑꯗ ꯐꯅ ꯀꯨꯏꯅ ꯍꯥꯏꯇꯥꯔꯦ, ꯐꯅ ꯀꯨꯏꯅ ꯀꯨꯏꯅ ꯋꯥꯔꯤ ꯁꯥꯟꯅꯩ꯫ ꯑꯍꯥꯟꯕ ꯅꯨꯡꯁꯤꯅꯕ ꯍꯥꯏꯔꯦꯗꯅ, ꯁꯤ ꯇꯥꯏꯕꯪꯒꯤ ꯍꯧꯅꯁꯥꯅꯤꯀꯣ꯫ ꯑꯍꯥꯟꯕꯗꯗꯤ ꯏꯁ, ꯐꯣꯟꯒꯁꯦ ꯊꯝꯍꯟꯅꯤꯡꯗꯕꯤ, ꯈꯣꯟꯖꯦꯜꯅ ꯇꯥꯅꯤꯡꯕꯤ, ꯂꯤꯁꯜꯂꯒ ꯍꯨ ꯇꯔꯦꯠꯃꯨꯛ ꯈꯥꯕꯤꯗꯣ, ꯁꯤꯅꯤ꯫ ꯑꯗ ꯃꯥꯁꯦ ꯋꯥꯔꯤꯒꯁꯦ ꯑꯗꯨꯝ ꯁꯥꯟꯅꯔ ꯁꯥꯟꯅꯔ ꯂꯩꯕꯁꯤꯗ, ꯅꯨꯡꯗꯥꯡꯒꯁꯦ ꯑꯗꯨꯝ ꯄꯥꯏꯅꯔ ꯁꯥꯟꯅꯕꯖꯥꯠꯅꯤꯗ꯫ ꯄꯥꯏꯔ ꯁꯥꯟꯅꯕꯁꯤꯗ ꯍꯧꯔꯛꯑꯦꯗꯣ, ꯅꯨꯡꯗꯥꯡ ꯋꯥꯔꯤ ꯁꯥꯟꯅꯕ ꯍꯥꯏꯔꯦꯗꯅ꯫ ꯁꯤꯗꯩꯁꯤꯗ ꯁꯛ ꯎꯅꯗ꯭ꯔꯤꯕ ꯅꯨꯄꯥꯁꯤꯅ ꯉꯥꯡꯉꯛꯑꯕꯖꯥꯠꯅꯤ꯫ ꯁꯦꯡꯅ ꯍꯥꯏꯔꯒ ꯑꯩꯈꯣꯏꯒꯤ ꯀꯥꯔꯟꯁꯦ ꯉꯥꯡꯉꯛꯄꯖꯥꯠꯅꯤꯗ ꯃꯉꯣꯟꯗ꯫ "ꯈꯖꯥꯏꯗ ꯀꯩꯅꯣ ꯇꯧꯔꯛꯎ" ꯀꯥꯏꯅꯒꯀꯣ꯫ ꯆꯦꯁꯦ ꯃꯥꯁꯦ ꯊꯛꯀꯠꯂꯦ ꯍꯥꯏ ꯑꯍꯥꯟꯕꯗꯀꯣ꯫ ꯍꯥꯏꯗꯤ ꯄꯥꯈꯠꯄꯣꯏ ꯀꯩꯕꯣꯏꯀꯣ꯫ ꯑꯗꯨ ꯊꯤꯅꯁꯨ ꯆꯩ ꯌꯥꯕꯗꯣ ꯃꯥ ꯄꯪꯗ ꯃꯇꯝ ꯆꯩꯍꯧꯗꯦ ꯍꯥꯏꯕꯀꯣ꯫ ꯍꯧꯖꯤꯛꯇ ꯑꯣꯏꯔꯝꯃꯗꯤ ꯊꯤꯅ ꯆꯩꯅꯤ ꯍꯥꯏ꯫ ꯑꯗꯣ ꯃꯇꯝ ꯆꯩꯍꯧꯗ꯭ꯔꯦ꯫ ꯄꯥꯈꯠꯇꯅ ꯑꯁ ꯆꯩꯁꯨ ꯆꯩꯅꯤꯡꯗꯕꯤ, ꯑꯗ "ꯇꯥꯅꯤꯡꯗꯦꯍꯦ, ꯑꯗꯨꯃꯥꯏꯅ ꯍꯥꯏꯔꯛꯀꯅꯨ ꯈꯣꯠꯂꯛꯀꯅꯨ" ꯀꯥꯏ ꯃꯥꯁꯦ ꯁ꯭ꯇꯥꯏꯜꯒ ꯇꯧꯔ ꯍꯥꯏꯌꯦ ꯃꯇꯝꯗꯨꯗꯀꯣ꯫ ꯑꯗꯩ ꯅꯨꯄꯥꯗꯨꯅ ꯋꯥꯔꯤꯁꯦ ꯈꯔ ꯈꯔ ꯁꯥꯟꯅꯕꯗꯤ ꯃꯣꯏꯕꯥꯅꯤꯁꯦ ꯁꯥꯟꯅꯔꯦ꯫ ꯑꯩ ꯁꯛ ꯎꯅꯗ꯭ꯔꯤꯉꯩꯗ ꯉꯁꯥꯏꯒꯤ, ꯁꯦꯡꯅ ꯍꯥꯏꯔꯒ "ꯀꯩꯗꯧꯔꯤꯒꯦ?"ꯒ ꯍꯪꯉꯁꯨ "ꯑꯁ, ꯇꯨꯝꯃꯤ" ꯍꯥꯏꯗꯤ, "ꯈꯤꯇꯪ ꯆꯪꯁꯤꯜꯂꯣ" ꯀꯥꯏꯅꯒ ꯍꯦꯛ ꯍꯥꯏꯔꯛꯄꯤ꯫ "ꯑꯩꯁꯨ ꯇꯨꯝꯃꯛꯀꯦ" ꯀꯥꯏꯅꯒ꯫ ꯑꯁꯦꯡꯕ ꯅꯠꯇꯦꯀꯣ, ꯐꯣꯟꯗ ꯋꯥꯔꯤ ꯁꯥꯟꯅꯕꯗ꯫ ꯁꯤꯒꯨꯝꯕꯁꯤꯗ ꯀꯥꯔꯟꯁꯦ ꯁꯨꯝ ꯉꯥꯡꯉꯛꯄꯁꯤꯗ ꯏꯆꯦꯁꯤꯅ ꯃꯥꯁꯦ ꯆꯩꯗꯕꯀꯣ, ꯃꯥꯁꯨ ꯌꯥꯅꯤꯡꯒꯨꯝ ꯍꯥꯏꯇꯥꯔꯦ꯫ ꯑꯗꯣ ꯃꯇꯝꯗ ꯏꯟꯈꯠꯂꯛꯄꯒꯤ ꯃꯥꯁꯦ ꯋꯥꯈꯜꯁꯨ ꯌꯥꯎꯗꯕꯀꯣ, ꯀꯩꯁꯨ ꯅꯠꯇꯕꯗ ꯄꯨꯟꯁꯤꯁꯦ ꯂꯩꯈꯥ ꯇꯥꯗꯅ ꯃꯥꯡꯕꯨꯗꯤ ꯃꯥꯡꯍꯧꯗꯣꯏꯅꯤꯀꯣ꯫ ꯃꯁꯛꯁꯨ ꯎꯅꯗꯕꯗꯨꯗ, ꯀꯅꯥꯅꯣ ꯀꯩꯅꯣꯁꯨ ꯈꯪꯗꯕꯗꯨꯗ꯫ ꯑꯗꯨꯃꯥꯏꯅ ꯋꯥꯔꯤꯁꯤ ꯈꯔ ꯈꯔ ꯁꯥꯟꯅꯈꯤ꯫ ꯑꯗꯩ "ꯐꯣꯇꯣ ꯊꯥꯔꯛꯎ, ꯚꯤꯗꯤꯑꯣ ꯊꯥꯔꯛꯎ"ꯅ ꯌꯥꯝ ꯍꯥꯏꯌꯦꯕ꯫ ꯑꯗꯩ "ꯐꯣꯇꯣ ꯊꯥꯔꯛꯎ ꯈꯣꯠꯂꯣ" ꯍꯥꯏꯕꯗꯨꯗꯤ ꯃꯤꯒꯤ ꯋꯥꯔꯤꯗꯁꯨ ꯍꯥꯏꯐꯦꯠꯇꯤ ꯇꯥꯒꯨꯝ ꯇꯧꯀꯣ ꯏꯆꯦꯁꯤꯅ꯫ ꯃꯥꯅ ꯍꯥꯏꯗꯤ ꯑꯗꯨꯃꯥꯏꯅ ꯚꯤꯗꯤꯑꯣ ꯊꯥꯕꯗꯤ, ꯐꯣꯇꯣ ꯊꯥꯕꯗꯤ ꯚꯥꯏꯔꯦꯜ ꯆꯠꯂꯦ ꯈꯣꯠꯂꯦꯅ꯫ ꯍꯧꯖꯤꯛꯀꯥꯟꯗꯤ ꯁꯦꯡꯅ ꯍꯥꯏꯔ ꯚꯥꯏꯔꯦꯜ ꯆꯠꯄꯁꯦ ꯀꯩꯁꯨ ꯈꯟꯅꯗꯕꯩ ꯇꯥꯏꯞꯇ ꯇꯧꯔꯦꯕ꯫ ꯌꯥꯝꯅ "ꯑꯁ, ꯃꯋꯥ ꯂꯧꯗꯦ" ꯀꯥꯏꯅꯒ ꯈꯟꯕꯒꯤ ꯚꯥꯏꯔꯦꯜ ꯆꯠꯅꯕ ꯊꯑꯣꯏꯅ ꯇꯧꯅꯗ꯭ꯔꯥ? ꯑꯗ ꯃꯇꯝꯗ ꯚꯥꯏꯔꯦꯜ ꯆꯠꯄ ꯍꯥꯏꯔꯒꯗꯤ ꯌꯥꯝ ꯏꯀꯥꯏꯅꯔꯝꯃꯦ ꯍꯥꯏꯀꯣ꯫ ꯆꯍꯤ 7-8ꯀꯣ, ꯆꯍꯤ 7-8ꯁꯤꯗ ꯑꯗꯨꯛꯀꯤ ꯃꯇꯤꯛ ꯈꯦꯠꯅꯈ꯭ꯔꯦ ꯍꯥꯏ꯫ ꯆꯦꯅ ꯍꯥꯏꯕꯗ ꯃꯥꯁꯦ ꯑꯁꯨꯃꯥꯏꯅ ꯚꯥꯏꯔꯦꯜ ꯆꯠꯂꯗꯤ ꯑꯩ ꯀꯃꯥꯏꯅ ꯇꯧꯗꯣꯏꯕ ꯀꯥꯏꯅ ꯈꯟꯕꯗꯩ ꯃꯥꯁꯦ ꯚꯤꯗꯤꯑꯣꯃꯛ ꯊꯥꯈꯤꯗꯦ, ꯐꯣꯇꯣ ꯀꯩꯀꯥꯁꯨ ꯃꯥꯁꯦ ꯊꯥꯈꯤꯗꯦꯕ꯫ ꯋꯥꯔꯤꯗꯤ ꯈꯔ ꯈꯔ ꯁꯥꯟꯅꯩꯌꯦꯕꯀꯣ꯫ ꯋꯥꯔꯤ ꯁꯥꯟꯅꯕꯁꯤꯗ ꯎꯅꯕ ꯂꯥꯛꯑꯣ ꯈꯣꯠꯂꯣꯅꯀꯣ, ꯆꯦꯅ ꯃꯆꯤꯟꯅ ꯊꯣꯛꯅꯁꯨ ꯅꯨꯄꯥꯁꯤꯗ ꯍꯥꯏꯌꯦꯕꯀꯣ꯫ ꯅꯨꯄꯥꯁꯦ ꯂꯥꯛꯀꯦ, ꯂꯥꯛꯀꯦ ꯍꯥꯏ꯫ ꯅꯨꯄꯥꯁꯦ ꯊꯕꯛ ꯁꯨꯔꯒ ꯂꯩ ꯈꯣꯠꯂꯦꯅ ꯍꯥꯏ ꯃꯥꯁꯦ꯫ ꯁꯣꯏꯗꯅ ꯂꯥꯛꯀꯦ ꯈꯣꯠꯀꯦ ꯍꯥꯏꯕꯁꯤꯗ꯫ ꯑꯗꯩ ꯑꯍꯥꯟꯕꯗ ꯐꯖꯅ ꯋꯥꯔꯤ ꯁꯥꯟꯅꯔꯝꯕꯗꯒꯤ ꯁꯨꯝ ꯀꯩ ꯍꯥꯏꯅꯤ, ꯑꯣꯏꯔꯛꯑꯣꯏꯗꯕ ꯑꯃ ꯃꯥꯟꯁꯤꯜꯂꯛꯄꯗꯣ꯫ ꯐꯣꯟ ꯋꯦꯇꯤꯡ ꯍꯦꯛ ꯂꯩꯕꯤ ꯅꯨꯄꯥꯁꯤꯁꯨ ꯑꯇꯣꯞꯄ ꯅꯨꯄꯤꯁꯨ ꯄꯪꯀꯣꯏ ꯀꯣꯏꯕꯩ ꯇꯥꯏꯞꯇ ꯇꯧꯕ ꯃꯥꯜꯂꯦ ꯍꯥꯏꯕꯀꯣ꯫ ꯑꯗꯒꯤ ꯃꯥꯁꯦ, "ꯑꯁ, ꯁꯤꯕꯨ" ꯀꯥꯏ ꯈꯣꯏꯗꯧ ꯁꯥꯎꯅꯤꯡꯗꯅꯒ, "ꯅꯨꯄꯥꯕꯨ ꯃꯥ ꯃꯊꯟꯗꯔ? ꯑꯁ, ꯑꯩꯁꯨ ꯀꯣꯏꯔ ꯂꯣꯏꯔꯦ, ꯁꯛꯁꯨ ꯎꯅꯗꯕ ꯅꯨꯄꯥꯁꯤꯕꯨ" ꯀꯥꯏ ꯍꯦꯛ ꯂꯥꯏꯊꯣꯛꯄ꯫ ꯑꯗꯩ ꯅꯨꯄꯥꯗꯨꯅ ꯍꯦꯛ ꯊꯦꯝꯃꯛꯑꯒꯗꯤ ꯆꯦꯁꯨ ꯍꯦꯛ ꯌꯥꯕꯤ ꯈꯣꯠꯄꯤ ꯇꯧꯋꯦ꯫ ꯍꯥꯏꯅ ꯇꯧꯕꯗꯒꯤ ꯅꯣꯡꯃ ꯐꯣꯟ ꯇꯧꯔꯛꯏꯀꯣ, ꯅꯨꯄꯥꯁꯤꯒꯤ ꯅꯝꯕꯔꯗꯒꯤ꯫ ꯀꯣꯜ ꯇꯧꯔꯛꯑꯀꯥꯟꯁꯤꯗ ꯃꯥꯁꯦ ꯄꯥꯏꯈꯠꯂꯦ, ꯄꯥꯏꯈꯠꯂꯦ, ꯅꯨꯄꯤ ꯑꯃ ꯄꯥꯏꯔꯛꯑꯦꯕꯀꯣ꯫ ꯅꯨꯄꯤ ꯑꯃ ꯄꯥꯏꯔꯛꯑꯦ꯫ ꯆꯦꯁꯦ ꯑꯗꯨꯝ ꯆꯤꯡꯗꯤ ꯆꯤꯡꯅꯩ ꯍꯥꯏ, ꯍꯥꯏꯗꯤ ꯃꯥ ꯈꯪꯅꯕ ꯅꯨꯄꯤ ꯑꯣꯏꯔꯥ ꯑꯃ ꯑꯣꯏꯔꯥ ꯀꯥꯏꯅꯒ꯫ ꯃꯥꯏ ꯅꯨꯄꯤ ꯑꯣꯏꯔꯝꯕꯖꯥꯠꯅꯤꯗ, ꯅꯨꯄꯤ ꯊꯤꯔꯕ ꯅꯨꯄꯥ ꯑꯣꯏꯕꯖꯥꯠꯅꯤ꯫ ꯆꯦꯁꯦ ꯑꯗꯨꯝ ꯋꯥꯔꯤ ꯑꯗꯨꯝ ꯍꯥꯏꯒꯦ ꯍꯥꯏꯕꯀꯣ, ꯍꯥꯏꯗꯤ, "ꯑꯦ, ꯑꯩ ꯃꯥꯒ ꯈꯪꯅꯕꯅꯤ, ꯅꯨꯡꯁꯤꯅꯕꯅꯤ, ꯁꯛꯇꯤ ꯎꯅꯗ꯭ꯔꯤ ꯈꯣꯠꯇ꯭ꯔꯤ" ꯀꯥꯏꯅ ꯍꯥꯏꯕꯗ, ꯅꯨꯄꯤꯗꯨꯅ ꯁꯣꯝ ꯅꯥꯀꯟꯗꯩ ꯍꯥꯏꯔꯛꯑꯦ, "ꯃꯥ ꯅꯨꯄꯤ ꯊꯤꯔꯕꯅꯤ, ꯑꯗ ꯃꯆꯥ ꯂꯩꯔꯕꯅꯤ, ꯑꯩꯁꯦ ꯃꯥꯏ ꯅꯨꯄꯤꯅꯤ꯫ ꯅꯪꯅꯁꯨ ꯑꯍꯥꯟꯕ ꯅꯠꯇꯦ, ꯃꯃꯥꯡꯗꯁꯨ ꯈꯪꯅꯔꯝꯕꯒꯤ, ꯀꯣꯏꯅꯔꯝꯕꯒꯤ ꯃꯌꯥꯝ ꯐꯥꯔꯕꯅꯤ ꯈꯣꯠꯂꯕꯅꯤ꯫ ꯃꯈꯥ ꯇꯥꯅ ꯅꯨꯡꯁꯤꯅꯕꯤꯒꯅꯨ, ꯏꯃꯥ ꯏꯆꯥꯒꯤ ꯈꯟꯕꯤꯌꯨ ꯈꯣꯠꯄꯤꯌꯨ" ꯀꯥꯏꯅ ꯍꯥꯏꯖꯔꯦ ꯍꯥꯏꯕꯀꯣ꯫ ꯑꯗ ꯍꯥꯏꯔꯛꯑꯒ ꯃꯥꯁꯨ ꯑꯗꯨꯝ, "ꯑꯦ, ꯏꯅꯝꯃ" ꯀꯧꯋꯦ ꯍꯥꯏꯀꯣ꯫ ꯆꯍꯤꯗꯤ ꯀꯅꯥꯅ ꯍꯟꯕꯅꯣ ꯈꯣꯠꯄꯅꯣ ꯃꯥ ꯀꯔꯤꯝ ꯈꯪꯈꯤꯕ ꯅꯠꯇꯦ꯫ "ꯏꯅꯝꯃ, ꯑꯩ ꯑꯗꯨꯃꯥꯏꯅ ꯇꯧꯔꯣꯏ ꯈꯣꯠꯂꯣꯏ, ꯏꯕꯥꯅꯤ ꯋꯥꯔꯤ ꯁꯨꯝꯅ ꯁꯨꯝ ꯁꯥꯟꯅꯕ ꯈꯣꯠꯄ", ꯉꯁꯥꯏꯒꯤ ꯖꯨꯒꯣꯠ ꯆꯥꯗꯕ ꯋꯥꯔꯤ ꯁꯥꯟꯅꯩꯗꯤ ꯃꯥ ꯄꯟꯈꯤꯗ꯭ꯔꯦ꯫ ꯃꯔꯝꯗꯤ ꯃꯥꯏ ꯅꯨꯄꯤꯗꯨꯅ ꯅꯨꯡꯉꯥꯏꯔꯣꯏꯅ ꯈꯟꯕꯒꯤ, ꯈꯪꯕ꯭ꯔꯥ? ꯄꯟꯈꯤꯗꯕꯗꯒꯤ ꯃꯥꯁꯦ ꯑꯗꯨꯝ ꯄꯥꯎ ꯐꯥꯎꯅꯈꯤꯗ꯭ꯔꯦ꯫ ꯃꯥ ꯅꯨꯄꯥꯗ ꯑꯃꯨꯛ ꯍꯟꯅ ꯀꯣꯜꯗꯤ ꯇꯧꯔꯒ ꯊꯤꯅ ꯆꯩꯒꯦꯗꯤ ꯈꯟꯕꯖꯥꯠꯅꯤꯗ ꯆꯦꯁꯤꯅ꯫ ꯀꯣꯜꯗꯨ ꯕ꯭ꯂꯣꯛ ꯊꯝꯖꯤꯟꯈ꯭ꯔꯦ ꯍꯥꯏꯕ ꯃꯥꯏ ꯅꯝꯕꯔꯁꯦ꯫ ꯑꯗꯩ ꯃꯤ ꯃꯥꯡꯗꯁꯨ ꯐꯖꯕ ꯅꯠꯇꯕꯅꯤꯅꯀꯣ꯫ ꯑꯗꯩ ꯃꯥꯗꯣ ꯉꯁꯥꯏꯒꯤ ꯅꯨꯄꯥ ꯑꯃ ꯔꯣꯡ ꯅꯝꯕꯔ ꯈꯪꯅꯩ ꯈꯣꯠꯅꯩ ꯀꯥꯏꯅ ꯍꯥꯏꯕ ꯃꯃꯥꯟꯅꯕꯤꯗꯨꯁꯨ ꯑꯩꯈꯣꯏ ꯁꯥꯏꯅꯤ, ꯑꯩꯈꯣꯏ ꯁꯥꯏꯅꯤꯗꯤ ꯍꯥꯏꯔꯒ ꯗꯥꯏꯔꯦꯛꯇꯤ ꯍꯥꯏꯗꯕ꯫ ꯑꯗꯩ ꯂꯥꯁꯇ ꯑꯗꯨꯝ ꯊꯤꯒꯠꯅꯔꯨꯕ, ꯋꯥꯔꯤ ꯁꯥꯟꯅ ꯌꯥꯎꯊꯣꯛꯅꯔꯛꯄ ꯀꯥꯟꯗ ꯃꯃꯥꯟꯅꯕꯤ ꯑꯃꯅ ꯄꯤꯕ ꯑꯣꯏꯕꯖꯥꯠꯅꯤꯗ ꯅꯝꯕꯔꯁꯦ꯫ ꯃꯃꯥꯟꯅꯕꯤꯗꯨꯅ ꯅꯨꯄꯤ ꯊꯤꯔꯦ ꯈꯪꯉ ꯄꯤꯔꯤꯔꯥ ꯅꯠꯇ꯭ꯔ ꯊꯤꯗꯦ ꯈꯪꯉꯒ ꯄꯤꯔꯤꯔꯥ, ꯊꯤꯔꯦ ꯈꯪꯉ ꯄꯤꯔꯗꯤ ꯈꯪꯈꯤꯗ꯭ꯔꯦꯕ ꯐꯖꯅ꯫ ꯆꯦꯁꯤꯅ ꯈꯪꯈꯤꯗ꯭ꯔꯦ꯫ ꯃꯥꯁꯦ ꯁꯤꯗꯩ ꯑꯃꯨꯛ ꯈꯥꯡꯕ ꯃꯆꯥꯅꯤ ꯍꯥꯏ꯫ ꯈꯥꯡꯕ ꯃꯆꯥ ꯑꯃꯨꯛ ꯀꯣꯏꯅꯕꯖꯥꯠꯅꯤꯗ꯫ ꯑꯗ ꯁꯤꯁꯨ ꯃꯃꯥꯟꯅꯕꯤꯒꯤꯅ ꯀꯣꯏꯅꯔꯤꯕ ꯅꯨꯄꯥꯗꯨꯒꯤ ꯃꯃꯥꯟꯅꯕ ꯀꯣ, ꯁꯤꯁꯦ ꯈꯪꯅꯩ ꯍꯥꯏꯌꯦ꯫ ꯈꯪꯅꯩ ꯍꯥꯏꯕꯁꯤꯗ ꯑꯩꯒꯤ ꯈꯥꯡꯉꯕꯣꯛ ꯃꯆꯥꯁꯦ ꯐꯖꯅ ꯅꯨꯡꯁꯤꯅꯔꯦ ꯈꯥꯉꯕꯣꯛ ꯃꯆꯥꯁꯤꯒ ꯆꯦꯒꯀꯣ꯫ ꯐꯖꯅ ꯅꯨꯡꯁꯤꯅꯈꯤꯕꯒꯤ ꯃꯔꯝꯁꯤꯅ ꯃꯇꯝꯁꯤꯗ ꯑꯉꯥꯡꯃꯛꯁꯨ ꯑꯣꯏꯗ꯭ꯔꯕꯅꯤꯅ ꯑꯩꯈꯣꯏꯒꯤ ꯊꯃꯣꯏ ꯁꯦꯡꯅ ꯊꯥꯖꯅꯕꯗꯣ ꯑꯣꯏꯕꯀꯣ꯫ ꯑꯩꯈꯣꯏꯁꯦ ꯈꯥꯉꯕꯣꯛ ꯃꯆꯥꯁꯦ ꯑꯩꯈꯣꯏꯒꯤ ꯐꯣꯟ ꯋꯥꯔꯤꯃꯛꯇ ꯁꯥꯟꯅꯔꯒꯁꯨ ꯑꯗꯨꯝ ꯁꯥꯟꯅꯕꯒꯤ ꯋꯥꯔꯤ ꯅꯠꯇꯕ, ꯃꯤꯑꯣꯏꯕꯁꯦ ꯑꯩꯕꯨ ꯅꯨꯡꯁꯤꯕꯤꯕ, ꯑꯗꯩ ꯑꯩꯒꯤꯗꯃꯛꯇ ꯈꯟꯕꯤꯕ ꯅꯨꯄꯤ ꯀꯣꯏꯕ ꯀꯣꯏꯗꯕꯁꯦ ꯃꯥꯒꯤ ꯃꯑꯣꯡ ꯃꯇꯧꯗꯨꯅ ꯈꯔꯗꯤ ꯑꯗꯨꯝ ꯈꯪꯕ ꯉꯝꯃꯤꯗꯅꯀꯣ꯫ ꯈꯥꯉꯕꯣꯛ ꯃꯆꯥꯁꯦ ꯃꯥꯁꯦ ꯀꯌꯥꯁꯨ ꯀꯣꯏꯗꯕ ꯃꯥꯜꯂꯦ ꯍꯥꯏ꯫ ꯆꯦꯁꯤꯅ ꯃꯥꯒ ꯐꯖꯅ ꯈꯪꯅꯔꯒꯦꯗꯅ ꯅꯨꯡꯁꯨ ꯅꯨꯡꯁꯤꯖꯔꯨꯔꯕ ꯍꯥꯏꯇꯥꯔꯦꯅꯦ꯫ ꯋꯥꯉꯥꯡ ꯁꯉꯥꯡꯗꯤ ꯏꯄꯛꯇ ꯃꯉꯣꯟꯗ ꯑꯗꯨꯝ ꯈꯤꯇꯪ ꯅꯨꯡꯁꯤꯕ ꯑꯃ ꯐꯥꯎꯕꯗꯨꯗꯤ ꯈꯪꯅꯔꯦ ꯃꯣꯏꯕꯥꯅꯤꯁꯦꯀꯣ꯫ ꯑꯋꯥ ꯅꯨꯡꯉꯥꯏ ꯁꯤꯌꯔ ꯌꯥꯝ ꯇꯧꯋꯤ꯫ ꯑꯗꯩ ꯇꯁꯦꯡꯅ ꯍꯥꯏꯔꯒ ꯏꯃꯨꯡꯁꯨ ꯃꯥꯟꯅꯕ ꯍꯥꯏꯇꯥꯔꯦꯅꯦ꯫ ꯄꯪꯅꯨꯡꯗ ꯅꯨꯡꯉꯥꯏꯕ ꯏꯃꯨꯡꯃꯛꯁꯨ ꯑꯣꯏꯗꯦ, ꯁꯨꯔ ꯅꯣꯝꯃꯒ ꯆꯥꯕ ꯏꯃꯨꯡ ꯉꯥꯛꯇꯅꯤꯅꯀꯣ꯫ ꯑꯋꯥ ꯅꯨꯡꯉꯥꯏ ꯃꯌꯥꯝ ꯑꯃ ꯁꯤꯌꯔ ꯇꯧꯋꯤ꯫ ꯑꯗꯒꯤ ꯈꯥꯉꯕꯣꯛ ꯃꯆꯥꯁꯤꯗꯁꯨ ꯃꯥꯒꯤ ꯑꯩꯈꯣꯏꯒꯤ ꯀꯨꯝꯍꯩ ꯍꯔꯥꯎ ꯈꯛꯇ ꯅꯠꯇꯅ ꯑꯗꯨꯝ ꯒꯤꯐ ꯑꯣꯏꯔꯣ ꯑꯃ ꯑꯣꯏꯔꯣ ꯀꯨꯝꯍꯩ ꯍꯔꯥꯎꯗ ꯈꯛꯇ ꯄꯤꯔꯛꯀꯅꯤ ꯍꯥꯏꯕ ꯂꯩꯇꯕ꯫ ꯃꯥꯒꯤ ꯑꯆꯤꯜ ꯑꯀꯣꯝ ꯑꯃ ꯍꯥꯏꯐꯦꯠ ꯀꯥꯟꯅꯖꯕꯗꯣ ꯆꯦꯁꯤꯗꯀꯣ꯫ ꯁꯤꯒꯤ ꯅꯨꯡꯁꯤꯅꯔꯦ꯫ ꯐꯖꯅ ꯅꯨꯡꯁꯤꯅꯔꯀꯥꯟꯁꯤꯗ ꯃꯣꯏꯁꯦ ꯈꯥꯉꯕꯣꯛ ꯃꯁꯦꯟ ꯍꯥꯏꯇꯥꯔꯦꯅꯦ, ꯅꯨꯄꯤꯁꯨ ꯈꯥꯉꯕꯣꯛꯇꯩꯅꯤ ꯍꯥꯏ꯫ ꯁꯤꯁꯤꯒ ꯍꯥꯟꯅ ꯀꯣꯏꯅꯔꯝꯃꯦ ꯍꯥꯏꯕꯗꯤ ꯃꯥ ꯋꯥꯔꯤꯗ ꯍꯥꯏꯐꯦꯠꯇꯤ ꯍꯥꯏꯔꯛꯈꯤꯕ꯫ ꯑꯗꯨꯝ ꯍꯟꯖꯟꯅꯕꯒꯤ ꯃꯑꯣꯡ ꯑꯃ ꯇꯧꯋꯦ꯫ ꯃꯣꯏꯕꯥꯅꯤ ꯁꯥꯎꯅꯔꯤꯉꯩ ꯇꯥꯏꯃꯤꯡꯗꯀꯣ, ꯃꯣꯏ ꯈꯥꯉꯕꯣꯛ ꯃꯁꯦꯟꯁꯦ ꯅꯨꯡꯁꯤꯅꯕꯁꯦ ꯁꯥꯎꯅꯔꯤꯉꯩ ꯇꯥꯏꯃꯤꯡꯁꯤꯗ ꯏꯆꯦꯁꯤꯒ ꯑꯃꯨꯛ ꯀꯣꯏꯅꯈꯤꯕ ꯖꯥꯠꯅꯤꯗ꯫ ꯑꯗ ꯑꯃꯨꯛ ꯏꯆꯦꯒ ꯀꯣꯏꯅꯔꯕ ꯃꯇꯨꯡ ꯐꯖꯅ ꯅꯨꯡꯁꯤꯅꯔꯛꯑꯕ ꯏꯆꯦꯁꯤꯅꯁꯨ ꯃꯉꯣꯟꯗ ꯂꯩꯔꯒꯦꯅ ꯈꯟꯕ, ꯑꯗꯩ ꯈꯥꯉꯕꯣꯛ ꯃꯆꯥꯁꯤꯅꯁꯨ ꯏꯆꯦꯁꯤ ꯂꯧꯔꯒꯦꯅ ꯈꯟꯕ ꯀꯥꯟ ꯉꯁꯥꯏ ꯍꯥꯟꯅ ꯅꯨꯡꯁꯤꯅꯔꯝꯕ ꯈꯥꯉꯕꯣꯛ ꯃꯁꯦꯟꯁꯦ ꯅꯨꯄꯤꯁꯤꯅ ꯅꯨꯡꯁꯤꯅꯕ ꯀꯧꯕꯅꯤꯅ ꯄꯥꯈꯪ ꯂꯩꯁꯥꯕꯤ ꯍꯥꯏꯕꯁꯤꯃꯛꯇꯕꯨ ꯉꯁꯤꯅ ꯑꯩꯒ ꯎꯅꯔꯁꯨ ꯍꯌꯦꯡꯅ ꯅꯪꯒ ꯎꯅꯔꯁꯨ ꯌꯥꯏꯀꯣ꯫ ꯑꯗꯨꯃꯥꯏꯅ ꯅꯨꯄꯥꯁꯤꯁꯨ ꯑꯅꯤꯁꯦ ꯀꯣꯏꯕꯣꯏ ꯀꯩꯕꯣꯏꯅ ꯇꯧꯔꯒ ꯃꯥꯁꯦ ꯉꯁꯥꯏꯒꯤ ꯐꯣꯟꯁꯦ ꯅꯝꯕꯔꯁꯦ ꯂꯧꯍꯧꯔꯕ ꯖꯥꯠꯅꯤꯗ ꯈꯥꯉꯕꯣꯛ ꯅꯨꯄꯤꯁꯤꯅꯀꯣ꯫ ꯑꯗꯨꯗ ꯏꯆꯦꯁꯤꯗ ꯅꯨꯡꯗꯥꯡꯁꯦ ꯐꯣꯟ ꯇꯧꯔꯛꯑꯕ ꯖꯥꯠꯅꯤ꯫ ꯇꯧꯔꯛꯑꯀꯥꯟꯁꯤꯗ ꯏꯆꯦꯁꯤꯗꯤ ꯅꯝꯕꯔ ꯈꯪꯗꯕꯀꯣ꯫ ꯅꯝꯕꯔ ꯈꯪꯗꯕꯅ ꯍꯥꯟꯅ ꯃꯤꯁ ꯀꯣꯜ ꯂꯩꯔꯝꯃꯦ꯫ ꯃꯤꯁ ꯀꯣꯜ ꯂꯩꯔꯝꯕꯗꯒꯤ ꯏꯆꯦꯁꯦ ꯀꯩꯁꯨ ꯇꯧꯁꯜꯂꯨꯗ꯭ꯔꯦ ꯃꯥꯁꯦ꯫ ꯇꯧꯗꯕꯗꯤ ꯑꯃꯨꯛꯀ ꯇꯧꯔꯒ ꯃꯥ ꯄꯥꯏꯈꯠꯄ ꯀꯥꯟꯁꯤꯗꯀꯣ, ꯐꯣꯟ ꯇꯧꯔꯝꯕꯗꯤ ꯅꯨꯡꯊꯤꯟꯗ ꯇꯧꯔꯝꯕ ꯖꯥꯠꯅꯤ꯫ ꯑꯗ ꯃꯥꯅ ꯅꯨꯡꯗꯥꯡ ꯊꯦꯡꯅꯕ꯫ ꯅꯨꯡꯗꯥꯡꯗꯁꯨ ꯑꯃꯨꯛ ꯇꯧꯔꯛꯑꯒ ꯃꯥꯁꯦ ꯄꯥꯏꯈꯠꯂꯦ꯫ ꯄꯥꯏꯈꯠꯂꯒ ꯋꯥꯔꯤ ꯁꯥꯟꯅꯔꯀꯥꯟ ꯉꯁꯥꯏꯒꯤ ꯈꯥꯉꯕꯣꯛ ꯅꯨꯄꯤꯁꯤꯅ ꯑꯗꯨꯝ ꯍꯦꯛ ꯍꯧꯕꯒ ꯃꯥꯁꯦ ꯁꯥꯎꯅꯤꯡꯕꯒꯤꯔ ꯀꯔꯤꯅꯣ, ꯅꯠꯇ꯭ꯔꯒ ꯐꯣꯟ ꯄꯥꯏꯈꯠꯂꯛꯇꯦ ꯍꯥꯏꯕꯩꯔ ꯀꯩꯅꯣ, ꯆꯦꯁꯤꯗ ꯃꯥꯁꯦ ꯉꯥꯡꯊꯔꯕꯖꯥꯠꯅꯤꯗ꯫ ꯆꯨꯝꯅ ꯉꯥꯡꯉꯛꯇ꯭ꯔꯕ, ꯍꯥꯏꯗꯤ ꯑꯩꯒ ꯍꯥꯟꯅ ꯈꯪꯅꯔꯝꯕꯅꯦ ꯈꯣꯠꯄꯅꯦ ꯀꯥꯏꯅ ꯕꯦꯕꯥꯔꯗꯒ ꯈꯤꯇꯪ, ꯃꯤꯑꯣꯏꯕꯁꯦ ꯕꯦꯕꯥꯔꯗ ꯉꯥꯡꯉꯒꯗꯤ ꯈꯤꯇꯪ ꯅꯨꯡꯁꯤꯗꯅ꯫ ꯑꯗ ꯍꯧꯖꯤꯛꯀꯤ ꯅꯨꯄꯤ ꯑꯗꯨꯃꯥꯏꯅ ꯇꯧꯗꯣꯏꯗ, "ꯅꯪ ꯑꯩ ꯈꯪꯅꯩ ꯅꯨꯄꯥꯁꯦ ꯑꯇꯣꯞꯄ ꯅꯨꯄꯥ ꯂꯩꯖꯗꯕ ꯈꯣꯠꯇꯕ꯭ꯔꯥ?" ꯀꯥꯏꯅꯒ ꯑꯗꯨꯃꯥꯏꯅ ꯉꯥꯡꯕꯗꯤ ꯆꯦꯁꯨ ꯃꯥꯁꯨ ꯃꯤꯍꯨꯟ ꯀꯥꯡꯉꯦꯗꯣ꯫ ꯃꯥꯅ ꯍꯦꯛ ꯍꯥꯏꯔꯨꯔꯒ ꯀꯣꯏꯕꯃꯛꯇꯤ ꯅꯠꯇꯕꯅꯤꯅꯀꯣ꯫ ꯑꯗ ꯌꯥꯝ ꯊꯤꯅ ꯈꯠꯅꯩ ꯍꯥꯏ ꯅꯨꯄꯤꯁꯤꯒ꯫ ꯑꯗꯩ ꯈꯥꯡꯉꯕꯣꯛ ꯅꯨꯄꯤꯁꯤꯅꯁꯨ ꯃꯉꯣꯟꯗ ꯆꯩꯔꯛꯇꯅ ꯈꯣꯠꯂꯛꯇꯅ, "ꯅꯪꯒꯨꯝꯕꯁꯤꯗꯤ ꯀꯩꯁꯨ ꯅꯠꯇꯦ ꯈꯪꯕ꯭ꯔꯥ? ꯑꯩꯒ ꯃꯥꯒ ꯅꯨꯡꯁꯤꯅꯔꯝꯃꯤ ꯈꯣꯠꯂꯝꯅꯤ, ꯑꯆꯦꯠꯄ ꯃꯔꯤ ꯊꯝꯃꯕꯅꯤ ꯈꯣꯠꯂꯕꯅꯤ, ꯃꯥ ꯅꯪ ꯀꯩꯁꯨ ꯅꯨꯡꯁꯤꯕ ꯅꯠꯇꯦ, ꯃꯇꯝ ꯂꯦꯟꯕꯒꯤ ꯀꯣꯏꯔꯤꯅꯤ, ꯅꯪꯅ ꯄꯪꯕꯒꯤꯅꯦ ꯈꯣꯠꯄ" ꯋꯥ ꯉꯥꯡꯕꯗ ꯈꯔ ꯊꯧꯕ, ꯈꯔ ꯃꯤ ꯊꯃꯣꯏꯗ ꯇꯥꯖꯣꯟꯅ ꯊꯤꯟꯕꯒꯤ ꯇꯥꯏꯞꯇ ꯉꯥꯡꯕꯀꯣ꯫ ꯏꯆꯦꯁꯦ ꯃꯥꯁꯦ ꯌꯥꯝ ꯁꯥꯎꯅꯤꯡꯉꯦ, ꯁꯥꯎꯅꯤꯡꯉꯦ꯫ ꯃꯥꯁꯦ ꯀꯞꯁꯨ ꯀꯞꯈꯤ ꯍꯥꯏ꯫ ꯃꯥꯅ ꯀꯞꯄꯤꯗꯨꯅ ꯈꯥꯡꯉꯕꯣꯛ ꯃꯆꯥꯗꯣ ꯌꯥꯝ ꯅꯨꯡꯁꯤꯔꯨꯕꯒꯤ ꯋꯥꯔꯤꯗꯤ ꯅꯠꯇꯕ꯫ ꯑꯗꯩ ꯉꯥꯡꯉꯛꯏꯕ ꯋꯥꯉꯥꯡ ꯁꯉꯥꯡꯗꯣ ꯍꯦꯛ ꯍꯧꯕꯒ, ꯀꯩ, ꯃꯤꯍꯨꯟꯗꯣ ꯍꯦꯛꯇ 90 ꯗꯤꯒ꯭ꯔꯤꯗ ꯅꯦꯠꯂꯒ ꯉꯥꯡꯉꯛꯄ ꯑꯣꯏꯕꯖꯥꯠꯅꯤ꯫ ꯏꯆꯦꯁꯨ ꯃꯥꯁꯦ ꯐꯣꯟꯒꯁꯦ ꯁꯥꯟꯅꯔꯝꯃꯒ ꯅꯨꯄꯤꯗ ꯄꯛ ꯀꯛꯊꯠꯄꯤ, ꯑꯗꯩ ꯕ꯭ꯂꯣꯛꯀ ꯊꯝꯖꯤꯟ ꯈꯣꯠꯆꯤꯟꯕ ꯇꯧꯕ꯫ ꯏꯆꯦꯁꯤꯅ ꯃꯥ ꯐꯖꯅ ꯐꯥꯊꯔꯒ ꯃꯥ ꯁꯥꯎꯅꯤꯡꯕ ꯅꯨꯡꯉꯥꯏꯇꯕꯗꯣ ꯃꯦꯁꯦꯖꯁꯦ ꯏꯔꯦꯀꯣ꯫ ꯏꯔꯒ ꯃꯥꯅ ꯌꯥꯝ ꯁꯥꯡꯅ ꯁꯥꯡꯅꯗꯤ ꯏꯅꯤꯡꯕ, ꯑꯗꯣ ꯄꯥꯔꯣꯏꯗ꯭ꯔꯥ ꯈꯟꯕꯒꯤ ꯃꯇꯦꯛ ꯃꯇꯦꯛꯀ ꯏꯒꯦ ꯍꯥꯏꯀꯣ꯫ ꯏꯆꯦꯅ "ꯅꯃꯥꯏ ꯏꯀꯥꯏ ꯈꯪꯗꯕꯤ, ꯅꯪꯒ ꯈꯪꯅꯔꯝꯕ ꯅꯨꯄꯥꯗꯣ ꯅꯪ ꯄꯥꯝꯕꯤꯗꯗꯅ ꯑꯩꯉꯣꯟꯗ ꯑꯃꯨꯛ ꯍꯥꯏꯔꯛꯑꯒ ꯍꯧꯖꯤꯛ ꯅꯪꯅ ꯅꯝꯗꯅ ꯃꯨꯜꯂꯤꯔꯥ? ꯅꯝꯗꯅ ꯃꯨꯟꯕꯤ ꯑꯣꯏꯔꯝꯅꯤ, ꯅꯁꯛꯇꯣ ꯊꯤꯔꯝꯒꯅꯤ, ꯅꯁꯛꯇꯣ ꯑꯗꯨ ꯃꯥꯜꯂꯝꯒꯅꯤ, ꯑꯗꯥ ꯃꯥꯜꯂꯝꯒꯅꯤꯅ"꯫ ꯏꯆꯦꯁꯤꯁꯨ ꯆꯦꯅꯤꯗꯣꯀꯣ, ꯃꯥꯁꯨ ꯃꯥꯒꯤ ꯊꯣꯛꯄ ꯑꯃꯗꯤ ꯉꯥꯡꯉꯒ ꯈꯠꯅꯗꯅ ꯅꯨꯄꯥꯗꯣ ꯀꯥꯏꯅꯈꯤꯌꯦ꯫ ꯑꯗꯩ ꯅꯨꯄꯥꯗꯨꯁꯨ ꯃꯥꯅ ꯉꯥꯡꯕꯁꯤ ꯉꯥꯡꯕꯁꯤ ꯂꯣꯏꯔꯦ꯫ ꯑꯗꯩ ꯅꯨꯄꯥꯗꯨ ꯅꯨꯡꯁꯤꯅꯔꯤ ꯃꯇꯝꯗꯗꯤ ꯐꯖꯅ ꯈꯨꯝꯃꯝꯃꯤ, ꯈꯠꯅꯔ ꯆꯩꯅꯔꯒꯗꯤ ꯈꯣꯟꯖꯦꯜꯗꯤ ꯑꯐꯕ ꯑꯝꯇ ꯊꯣꯛꯅꯔꯛꯄ ꯅꯠꯇꯦꯗꯣ꯫ ꯍꯦꯛꯇ ꯆꯤꯟꯒ ꯊꯤꯅꯗꯅ ꯈꯣꯠꯇꯅ ꯈꯠꯅꯈꯤ ꯍꯥꯏ꯫ ꯁꯤꯗꯒꯤ ꯐꯅ ꯀꯨꯏꯅ ꯆꯦꯁꯦ ꯅꯨꯄꯥ ꯀꯣꯏꯗ꯭ꯔꯦ ꯃꯥꯁꯦ꯫ ꯑꯗꯩ ꯆꯍꯤꯁꯨ ꯀꯩ ꯍꯥꯏꯅꯤ, ꯑꯉꯥꯡ ꯃꯆꯥ ꯑꯃꯁꯨ ꯅꯠꯇꯦ, ꯄꯪꯀꯣꯏꯗ ꯀꯣꯏꯔꯛꯄꯁꯨ ꯃꯁꯥꯗ ꯕꯤꯠ ꯂꯩꯔꯛꯇꯕ ꯇꯥꯏꯃꯤꯡ ꯑꯃ, ꯍꯥꯏꯗꯤ ꯃꯥꯅ ꯍꯦꯛ ꯏꯟꯈꯠꯂꯛꯄꯗꯒꯤ ꯈꯪꯅꯔꯤꯕ ꯅꯨꯄꯥꯁꯦ ꯇꯁꯦꯡꯅ ꯖꯨꯒꯣꯠ ꯆꯥꯔꯛꯇꯕꯗꯣ, ꯑꯩ ꯅꯪꯒꯤꯗꯃꯛꯇ ꯂꯦꯞꯄꯤꯒꯦ ꯍꯥꯏꯕ ꯑꯃ ꯊꯣꯛꯂꯛꯇꯕ꯫ ꯇꯧꯕꯒꯤꯕꯨꯗꯤ ꯆꯦꯅꯁꯨ ꯀꯅꯥꯒꯨꯝꯕ ꯑꯃꯒꯤꯗꯃꯛꯇ ꯂꯦꯞꯄ ꯉꯝꯈꯤꯗꯦ꯫ ꯇꯁꯦꯡꯅ ꯃꯥꯅ ꯂꯦꯞꯆꯒꯦ ꯈꯜꯂꯨꯕ ꯃꯤꯅ ꯀꯣ, ꯃꯁꯛ ꯃꯇꯧ ꯈꯔ ꯌꯦꯡꯕ ꯅꯨꯡꯉꯥꯏꯕꯗꯨꯅ ꯃꯥꯕꯨ ꯊꯥꯗꯣꯛꯑꯝꯃ ꯍꯦꯛ ꯆꯠꯈꯤ꯫ ꯑꯗ ꯃꯥꯅ ꯈꯔ ꯄꯥꯝ ꯐꯥꯠꯇꯕ, ꯍꯩꯅ ꯐꯥꯠꯇꯕ ꯃꯤꯗꯨꯗꯤ ꯃꯥꯒꯤ ꯍꯦꯛꯇ ꯂꯦꯞꯁꯜꯂꯛꯄꯀꯣ꯫ ꯌꯥꯝ ꯇꯧꯒꯟꯕꯅꯤ ꯑꯩꯈꯣꯏ ꯃꯤꯑꯣꯏꯕꯁꯦ꯫ ꯑꯩꯈꯣꯏ ꯅꯨꯄꯤꯒꯤꯁꯨ ꯈꯔ ꯊꯣꯛꯇꯤ ꯊꯣꯛꯀꯟꯕꯅꯤ ꯁꯤꯒꯨꯝꯕꯁꯦ꯫ ꯑꯗꯨꯃꯥꯏꯅ ꯇꯧꯗꯅ ꯃꯥꯁꯦ ꯇꯪ ꯇꯥꯕꯤ ꯑꯃ, ꯑꯔꯦꯞꯄ ꯑꯃ ꯊꯝꯍꯧꯗꯕ꯫ ꯅꯨꯄꯥ ꯀꯣꯏꯔ ꯀꯩꯗꯧꯗꯣꯏꯅꯣꯗ ꯈꯜꯂꯛꯑꯦ ꯃꯥꯁꯦ꯫ ꯁꯤꯗꯒꯤ ꯃꯥꯡꯍꯟꯈ꯭ꯔꯤꯕ ꯃꯇꯝꯁꯦ ꯄꯥꯝꯃꯨꯔꯛꯄꯒꯤ ꯒ꯭ꯌꯥꯟ ꯈꯔ ꯂꯥꯛꯄ ꯍꯥꯏꯇꯥꯔꯦ꯫ ꯐꯣꯟ ꯋꯥꯔꯤ ꯁꯥꯟꯅꯕꯗ, ꯀꯨꯝꯍꯩ ꯆꯠꯄꯗ, ꯑꯗꯒꯤ ꯂꯥꯡꯕꯗ ꯈꯣꯠꯄꯗ ꯃꯥꯡꯍꯟꯈ꯭ꯔꯤꯕ ꯃꯇꯝ ꯃꯌꯥꯝꯁꯦ, ꯁꯤꯗꯩ ꯒ꯭ꯌꯥꯟ ꯇꯥꯅ ꯂꯥꯏꯔꯤꯛꯇꯣ ꯍꯣꯠꯅꯖꯔꯝꯃꯗꯤ, ꯉꯁꯥꯏ 10ꯁꯨ ꯐꯦꯜ ꯑꯣꯏꯊꯣꯛꯈ꯭ꯔꯕꯅꯤꯅ, ꯑꯅꯤꯔꯛꯇꯤ ꯊꯥꯔ ꯄꯥꯁ ꯇꯧꯈꯤꯗ꯭ꯔꯕꯅꯤꯅꯀꯣ, ꯃꯥꯁꯦ ꯂꯥꯏꯔꯤꯛꯇ ꯍꯣꯠꯅꯖꯔꯝꯃꯗꯤ ꯀꯥꯏꯅ ꯈꯜꯂꯒ ꯃꯁꯥꯅ ꯃꯁꯥꯒꯤ ꯄꯨꯟꯁꯤꯁꯦ ꯃꯥꯡꯍꯜꯂꯦꯀꯣ꯫ ꯍꯥꯏꯗꯤ ꯏꯃꯥ ꯏꯄꯥꯅ ꯁꯨꯛꯇꯝ ꯇꯝꯍꯟꯗꯕꯗꯤ ꯅꯠꯇꯦꯀꯣ ꯑꯩꯈꯣꯏꯁꯦ ꯈꯜꯂꯒ ꯃꯥꯁꯦ ꯀꯞꯅꯤꯡꯕꯁꯦ ꯀꯞꯈꯤ ꯍꯥꯏ꯫ ꯀꯞꯅꯤꯡꯕꯁꯨ ꯐꯥꯎꯔꯒ ꯃꯃꯥ ꯃꯄꯥꯒꯤ ꯃꯃꯥꯡꯗꯒ ꯑꯩꯈꯣꯏꯒꯤ ꯊꯦꯝꯖꯤꯟꯖꯕꯗꯣ, ꯃꯥꯅ ꯃꯃꯥꯁꯦꯀꯣ, ꯆꯦꯁꯤꯅ ꯃꯃꯥꯁꯦ ꯅꯨꯡꯁꯤꯔꯒꯒ ꯀꯞꯆꯕꯗꯣꯀꯣ, "ꯏꯃꯥ ꯅꯪꯁꯦ ꯑꯩꯈꯣꯏꯒꯤꯗꯃꯛꯇ ꯌꯥꯝ ꯋꯥꯔꯝꯃꯅꯤꯀꯣ" ꯀꯥꯏꯅꯒ ꯈꯜꯂꯒ ꯃꯥꯅ ꯃꯃꯥꯁꯦ ꯌꯦꯡꯉ ꯃꯥ ꯃꯄꯤꯁꯦ ꯇꯨꯞ ꯇꯨꯞ ꯇꯥꯔꯛꯄꯖꯥꯠꯅꯤꯗ꯫ ꯃꯃꯥꯗꯨꯅ ꯁꯦꯟꯗꯜ ꯂꯪꯉꯛꯏ, "ꯅꯋꯥ ꯀꯅꯥ ꯀꯥꯏꯅꯔꯒꯦꯅ?" ꯈꯜꯂꯨꯕꯅ ꯑꯃ, ꯑꯣꯏꯔꯛꯄꯅ ꯑꯃ ꯑꯗꯨ ꯇꯧꯕ ꯍꯥꯏꯇꯥꯔꯦ꯫ ꯆꯦꯅ ꯀꯞꯄꯤꯁꯤꯅ, "ꯑꯁ, ꯏꯃꯥꯁꯦ ꯌꯥꯝ ꯋꯥꯖꯔꯦꯀꯣꯅꯀꯣ, ꯏꯃꯥ ꯅꯪ" ꯀꯥꯏ ꯐꯤꯂꯝꯒꯤ ꯃꯑꯣꯡꯗ ꯀꯞꯄꯨꯕ꯫ ꯃꯃꯥꯗꯨꯅ ꯁꯦꯟꯗꯜꯅ ꯂꯪꯉꯛꯏ ꯇꯥꯏꯕꯪꯗ, "ꯅꯋꯥ ꯀꯅꯥ ꯀꯥꯏꯅꯔꯒꯦꯅꯀꯣ?" ꯅꯨꯡꯁꯤꯔꯝꯕꯒ ꯈ꯭ꯌꯥꯎ ꯂꯥꯎ ꯃꯥꯡꯉꯦ꯫ ꯑꯗꯩ ꯃꯃꯥ ꯃꯆꯥ ꯈꯠꯅꯗꯅ ꯈꯣꯠꯇꯅ ꯇꯧꯏ꯫ ꯑꯗꯒꯤ ꯄꯩꯁꯥꯁꯨ ꯇꯥꯜꯂꯒꯦꯅ ꯈꯟꯕꯗꯒꯤ ꯆꯦꯅ ꯃꯥꯁꯦ ꯊꯕꯛ ꯑꯃ ꯆꯠꯂꯦ ꯍꯥꯏꯀꯣ꯫ ꯊꯕꯛ ꯆꯠꯄ ꯀꯥꯟꯁꯤꯗ ꯃꯣꯏꯅ ꯊꯕꯛꯁꯦ ꯊꯥꯒꯤ ꯑꯣꯏꯅ ꯐꯪꯗꯦ ꯍꯥꯏ ꯄꯩꯁꯥꯁꯦ꯫ ꯊꯈꯥꯏꯒꯤ ꯑꯣꯏꯅ ꯐꯪꯕꯀꯣ, ꯁꯨꯇꯤꯁꯨ ꯄꯥꯛꯅ ꯐꯪꯗꯦ ꯍꯥꯏ꯫ ꯑꯩꯈꯣꯏ ꯁꯟꯗꯦ ꯀꯩꯀꯥ ꯁꯨꯇꯤ ꯂꯩꯕꯁꯦ ꯑꯝꯇ ꯂꯩꯇꯦ ꯍꯥꯏꯕꯀꯣ, ꯁꯨꯇꯤ ꯅꯨꯃꯤꯠ ꯑꯝꯇ ꯂꯩꯇꯕ꯫ ꯑꯗꯨꯅ ꯊꯈꯥꯏ ꯈꯨꯗꯤꯡꯒꯤ ꯄꯩꯁꯥꯗꯤ ꯁꯦꯡꯕ, ꯑꯗꯨꯒ ꯅꯣꯡꯃ ꯍꯦꯛ ꯅꯥꯒꯦꯔꯥ, ꯑꯗꯒꯤ ꯅꯥꯔꯣꯏꯒꯦꯔꯥ, ꯑꯗꯨꯝ ꯂꯦꯞꯄꯁꯦꯀꯣ, ꯂꯦꯞꯄꯗꯤ ꯅꯨꯃꯤꯠꯇꯨꯒꯤ ꯄꯩꯁꯥ ꯑꯗꯨꯝ ꯀꯛꯄꯀꯣ꯫ ꯁꯤ ꯊꯕꯛꯁꯦ ꯆꯠꯂꯦ, ꯊꯕꯛ ꯆꯠꯄꯗꯤ ꯑꯋꯥꯕꯒ ꯈꯪꯉꯦꯀꯣ꯫ ꯑꯁ, ꯅꯍꯥꯟꯒꯤ ꯃꯥꯡꯍꯟꯈꯤꯕ ꯃꯇꯝ ꯃꯌꯥꯝꯗꯣ ꯁꯨꯃꯥꯏꯅ ꯁꯦꯜ ꯇꯥꯜꯂꯗꯤꯀꯣ ꯀꯥꯏꯅ ꯈꯜꯂꯦ꯫ ꯅꯨꯄꯤꯅ ꯁꯦꯜ ꯇꯥꯔꯗꯤ ꯃꯃꯥꯅ ꯍꯦꯛꯇ ꯉꯥꯔꯛꯄꯁꯦ ꯍꯧꯅꯁꯥꯅꯤꯅꯀꯣ꯫ ꯃꯊꯥꯁꯦ ꯁꯥꯕ ꯍꯧꯖꯤꯜꯂꯛꯑꯦ ꯆꯦꯁꯦꯀꯣ꯫ ꯃꯃꯥꯅ ꯁꯤ ꯏꯃꯨꯡꯒꯤ ꯑꯗꯨ ꯂꯩ, ꯑꯗꯨ ꯂꯩꯇꯦ ꯈꯣꯠꯇꯦ ꯀꯥꯏꯅ ꯇꯧꯕꯗꯩ ꯇꯟꯖꯜꯂꯛꯄꯤꯗꯣ ꯃꯁꯥꯁꯦ꯫ ꯑꯗꯨꯗꯤ ꯀꯦꯕꯁꯦ ꯃꯥꯁꯦ ꯈꯔꯁꯨ ꯍꯜꯂꯦ, ꯍꯜꯂꯦ ꯍꯥꯏꯗꯤ ꯃꯇꯥꯡ ꯃꯇꯝ ꯅꯥꯏꯅ ꯀꯦꯔꯦꯕ꯫ ꯍꯥꯟꯅ ꯄꯪꯀꯦꯗ ꯀꯦꯔꯝꯕ ꯐꯤꯔꯣꯜ ꯃꯆꯨ, ꯀꯂꯔꯃꯛꯇ ꯑꯣꯏꯔꯁꯨ ꯆꯥꯟꯅꯅꯤ ꯆꯥꯟꯅꯔꯣꯏ ꯈꯪꯗꯅ ꯁꯦꯠꯄꯗꯣ, ꯑꯗꯨꯗꯤ ꯃꯥꯁꯦ ꯇꯧꯗ꯭ꯔꯦꯕ꯫ ꯃꯔꯝ ꯃꯣꯛꯄꯤ ꯅꯨꯄꯤ ꯃꯆꯥ ꯍꯥꯏꯕꯗꯣ ꯑꯣꯏꯔꯦ꯫ ꯑꯗꯩ ꯑꯣꯏꯔꯦ ꯅꯨꯄꯥꯁꯦ ꯃꯥ ꯐꯅ ꯀꯨꯏꯅ ꯀꯣꯏꯗ꯭ꯔꯦ꯫ ꯀꯣꯏꯗꯤ ꯑꯃꯨꯛꯃꯨꯛ ꯃꯃꯥꯟꯅꯕꯤ ꯃꯌꯥꯝꯅ ꯈꯪꯅ ꯆꯥꯟꯅꯕ, ꯎꯔꯒꯀꯣ, ꯃꯃꯥꯟꯅꯕꯤꯒꯤ ꯈꯪꯅꯔꯤꯕ, ꯅꯨꯡꯁꯤꯅꯔꯤꯕ ꯅꯨꯄꯥꯗꯣ, ꯑꯗꯩ ꯑꯃꯨꯛꯀꯣ, ꯖꯤꯕ ꯀꯧꯕ ꯅꯨꯄꯥꯗꯤ ꯀꯣꯏꯅꯤꯡꯕꯅꯤꯅ, ꯃꯣꯏ ꯃꯅꯝꯃꯁꯤꯡ ꯍꯥꯏꯀꯣ, ꯆꯦꯒꯤ ꯃꯣꯏ ꯃꯅꯝꯃꯁꯤꯡꯅ ꯈꯪꯅꯧ ꯈꯣꯠꯅꯧꯅ ꯍꯥꯏꯕ ꯍꯥꯏꯇꯥꯔꯦ꯫ ꯑꯗꯩ ꯈꯪꯅꯧ ꯈꯣꯠꯅꯧ, ꯃꯣꯏꯒꯤ ꯊꯕꯛ ꯇꯧꯃꯤꯟꯅꯕ ꯍꯥꯏꯇꯥꯔꯦ, ꯊꯕꯛ ꯆꯠꯃꯤꯟꯅꯕ ꯑꯁꯤꯅ ꯈꯪꯅꯍꯜꯂꯦꯀꯣ꯫ ꯈꯪꯅꯍꯜꯂꯀꯥꯟꯗ ꯁꯟꯖꯦꯟꯕꯝꯗꯩꯅꯤ ꯍꯥꯏ ꯅꯨꯄꯥꯁꯤꯁꯤꯅ꯫ ꯑꯗ ꯈꯪꯅꯔꯒ ꯂꯣꯏꯅꯔꯀꯥꯟꯁꯤꯗꯅꯦ, ꯅꯨꯄꯥꯁꯤꯅꯀꯣ ꯑꯗꯨꯝ ꯄꯩꯁꯥ ꯄꯨꯒꯦ ꯈꯣꯠꯀꯦꯅ ꯍꯥꯏꯕꯖꯥꯠꯅꯤ꯫ ꯑꯍꯥꯟꯕꯗꯗꯤ ꯆꯦꯁꯨ ꯃꯥꯁꯨ ꯄꯤ ꯍꯥꯏꯌꯦꯕ꯫ ꯃꯤ ꯄꯨꯒꯦ ꯍꯥꯏꯔꯒ ꯊꯨꯅ ꯁꯤꯡꯕꯤꯔꯛꯀꯦꯗ ꯀꯥ ꯍꯥꯏꯔꯒꯅꯦ, ꯅꯨꯄꯥꯁꯤꯅꯅꯦ ꯀꯃꯥꯏꯅ ꯇꯧꯕ ꯅꯨꯄꯥꯅꯣ ꯍꯥꯏ ꯀꯥꯟꯗ, ꯑꯣꯏꯖꯅꯥꯝꯅ ꯉꯥꯎꯕ ꯅꯨꯄꯥ ꯑꯣꯏꯔꯝꯃꯕ꯫ ꯆꯍꯤꯁꯨ ꯈꯔ ꯑꯗꯨꯝ ꯂꯤꯔꯕꯀꯣ, ꯀꯩ ꯍꯥꯏꯅꯤ, ꯉꯥꯎꯁꯟꯅꯗꯦꯀꯣ, ꯅꯤꯁꯥ ꯄꯁꯥꯗꯤ ꯆꯥꯕ ꯃꯥꯟꯗꯦ ꯍꯥꯏꯀꯣ꯫ ꯗ꯭ꯔꯦꯁꯤꯡꯒꯁꯦ ꯑꯗꯨꯝ ꯅꯥꯟꯕ ꯍꯩꯕ ꯑꯣꯏꯕ, ꯌꯦꯡꯕꯗꯗꯤ ꯒꯠꯁꯇꯤ ꯌꯥꯝ ꯇꯥꯕꯀꯣ꯫ ꯄꯨꯊꯣꯛꯄ ꯃꯇꯝꯗ, ꯅꯨꯄꯥꯁꯦ ꯄꯨꯊꯣꯛꯄ ꯃꯇꯝꯗ ꯆꯦꯒ ꯈꯪꯅꯕꯅꯤ, ꯅꯨꯡꯁꯤꯅꯩꯅꯤ ꯍꯥꯏꯕꯗꯗꯤ ꯌꯥꯝ ꯂꯦꯝꯕ, ꯑꯗꯨꯒ ꯍꯦꯛꯇ ꯑꯣꯏꯖꯅꯥꯝꯅ ꯉꯥꯎꯕ, ꯃꯥ ꯃꯁꯥ ꯐꯖꯗꯕ ꯌꯥꯗꯦ, ꯅꯨꯄꯤꯁꯤꯡꯗꯒꯤ ꯊꯦꯡꯗꯣꯛ ꯊꯦꯡꯗꯣꯛ ꯆꯥꯕ ꯅꯨꯄꯥ ꯑꯣꯏꯔꯤꯔꯥ, ꯅꯠꯇ꯭ꯔꯒ ꯃꯥꯅ ꯂꯤꯛꯃꯟꯕꯗ ꯅꯨꯄꯤ ꯀꯣꯏꯕ ꯐꯪꯗ꯭ꯔꯤꯔꯥ ꯑꯃꯗꯤ ꯑꯣꯏꯔꯝꯅꯦꯀꯣ꯫ ꯑꯗ ꯆꯦꯒꯤꯀꯣ, ꯄꯨꯒꯦꯒ ꯍꯥꯏꯅ, ꯄꯨꯒꯦ ꯍꯥꯏ ꯄꯤꯈ꯭ꯔꯦꯅꯀꯣ꯫ ꯑꯗꯩ ꯁꯤꯡꯉꯣꯁꯨ ꯆꯦꯁꯦ ꯍꯥꯟꯅ ꯍꯥꯏꯔꯝꯗꯦ ꯍꯥꯏꯕ꯫ ꯑꯗꯩ ꯆꯦꯁꯨ ꯃꯥꯁꯨ ꯃꯔꯨꯞ ꯑꯃ ꯀꯩ ꯑꯃ ꯌꯥꯎꯖꯔꯦꯀꯣ, ꯇꯨꯡꯁꯤꯟꯗ ꯌꯥꯗꯕꯅꯤꯅ꯫ ꯀꯔꯤꯒꯨꯝꯕ ꯅꯨꯄꯤ ꯑꯃ ꯑꯣꯏꯔꯒꯗꯤ ꯌꯨꯝꯗꯤ ꯃꯁꯥꯅ ꯄꯥꯟꯒꯦ ꯈꯜꯂꯤꯕꯅꯤꯅ, ꯁꯅꯥ ꯂꯨꯄꯥꯗ ꯁꯥꯕ ꯑꯣꯏꯔꯁꯨ ꯃꯇꯦꯡ ꯄꯥꯡꯅꯅꯕꯅꯦ ꯃꯥꯁꯦ ꯃꯔꯨꯞ ꯌꯥꯎꯖꯕꯖꯥꯠꯅꯤꯗ꯫ ꯑꯗ ꯃꯥꯅ ꯑꯃꯨꯛ ꯁꯟꯖꯦꯟꯕꯝ ꯅꯨꯄꯥꯁꯦ ꯑꯁꯤꯗ ꯑꯃꯨꯛ ꯍꯥꯏꯖꯕꯖꯥꯠꯅꯤꯗ, ꯄꯩꯁꯥꯗꯣ ꯈꯤꯇꯪ ꯀꯩꯅꯣ ꯄꯨꯒꯦ ꯈꯣꯠꯀꯦ ꯀꯥꯏꯅ ꯍꯥꯏ꯫ ꯑꯁ, ꯅꯨꯄꯥꯁꯤꯅ ꯀꯩ ꯍꯥꯏ ꯍꯥꯏꯔꯛꯀꯦ, ꯁꯨꯃꯥꯏꯅ ꯍꯥꯏꯔꯛꯑꯦꯅꯦ, "ꯑꯁ, ꯑꯩ ꯄꯤꯕꯤꯕꯗꯤ ꯌꯥꯕꯅꯤ, ꯑꯩ ꯂꯩꯇ꯭ꯔꯀꯥꯟꯗ ꯑꯗꯨꯝ ꯄꯤꯕꯤ, ꯑꯁ, ꯑꯩ ꯂꯩꯇꯦ ꯈꯣꯠꯇꯦ" ꯇꯧꯔꯛꯑꯕ꯫ ꯁꯤꯗꯩ ꯏꯆꯦꯁꯦ ꯃꯥꯁꯦ ꯍꯪꯈꯤꯗ꯭ꯔꯦ ꯍꯥꯏꯀꯣ, ꯆꯦꯁꯦ ꯍꯪꯕ ꯇꯟꯗꯅ ꯏꯆꯦꯁꯤꯅ꯫ ꯑꯗꯨꯗꯒꯤꯗꯤ ꯃꯥꯁꯦ ꯑꯗꯨꯝ ꯈꯪꯕꯗꯣꯀꯣ, ꯑꯁ, ꯑꯩꯉꯣꯟꯗ ꯁꯨꯝ ꯂꯧꯊꯣꯛꯈ꯭ꯔꯒ ꯁꯤꯁꯨ ꯀꯥꯏꯅꯗꯣꯏ ꯁꯥꯠꯂꯥ, ꯍꯥꯏꯗꯤ ꯉꯁꯥꯏ ꯅꯨꯄꯥ ꯑꯗꯨꯝ ꯀꯥꯏꯅꯔꯒꯗ ꯂꯥꯛꯑꯕꯅꯤꯅ ꯊꯨꯡꯅꯒꯅꯤ ꯍꯥꯏꯕꯒꯤ ꯋꯥꯈꯜꯁꯦ ꯀꯌꯥ ꯃꯉꯣꯟꯗ ꯋꯥꯈꯜ ꯑꯃ ꯏꯂꯩ ꯂꯩꯇꯕꯗꯣꯀꯣ꯫ ꯑꯗꯩ ꯅꯨꯄꯥꯁꯤꯅ ꯍꯪꯕꯁꯦ ꯃꯥꯁꯦ ꯀꯌꯥꯃꯨꯛ ꯄꯤꯗ꯭ꯔꯦ ꯍꯥꯏꯕ꯫ ꯅꯨꯄꯥꯁꯤꯅꯅꯦ ꯎꯅꯁꯤ ꯍꯥꯏꯗꯅ, ꯎꯅꯁꯤ ꯍꯥꯏꯔꯒ ꯀꯩꯅꯣ ꯎꯅꯔꯅꯦꯕ꯫ ꯎꯅꯔꯒ ꯑꯆꯥꯄꯣꯠ ꯆꯥꯃꯤꯟꯅꯔꯦꯗꯅ, ꯑꯆꯣꯏꯕ ꯌꯥꯎꯕ꯭ꯔꯥ ꯍꯪꯉꯛꯇꯣꯏꯕ꯫ ꯍꯥꯏꯗꯤ ꯃꯥꯅ ꯂꯣꯏ ꯄꯨꯊꯣꯛꯄ ꯌꯥꯗꯦ, ꯅꯨꯄꯤ ꯅꯣꯏꯁꯨ ꯈꯔ ꯄꯨꯊꯣꯛꯎ ꯍꯥꯏꯕꯒꯤ ꯋꯥꯈꯜꯂꯣꯟ ꯑꯃꯗꯅꯦ, ꯑꯆꯣꯏꯕ ꯌꯥꯎꯔꯛꯄ꯭ꯔꯥ ꯈꯣꯠꯂꯛꯄ꯭ꯔꯥ ꯀꯥꯏꯅ ꯇꯧꯗꯣꯏꯕ꯫ ꯁꯤꯗꯒꯤ ꯆꯦꯁꯦ ꯃꯥꯁꯦ ꯀꯨꯏꯅ ꯀꯣꯏꯅꯕ ꯇꯟꯗꯅ ꯇꯣꯛꯑꯦ꯫ ꯇꯣꯛꯊꯣꯛꯑꯦ꯫ ꯃꯥꯁꯦ ꯁꯨꯡꯀꯣꯏ ꯍꯦꯛ ꯀꯣꯏꯗꯅ ꯂꯩꯔꯒꯦꯅ ꯈꯜꯂꯦ꯫ ꯑꯗꯩ ꯈꯟꯕꯗꯒꯤ ꯁꯨꯝ ꯂꯩꯔꯦ ꯂꯩꯔꯦꯀꯣ, ꯄꯩꯁꯥꯁꯦ ꯇꯥꯜꯂꯦ꯫ ꯑꯗꯒꯤ ꯏꯃꯨꯡꯒꯤꯁꯨ ꯃꯥꯅ ꯃꯦꯟꯕ ꯌꯥꯕ ꯐꯅꯌꯥꯝ ꯃꯦꯜꯂꯝꯃꯦꯀꯣ꯫ ꯑꯗꯒꯤ ꯃꯥ ꯃꯁꯥꯒꯤꯁꯨ ꯇꯨꯡꯖꯟꯕ ꯌꯥꯕ ꯈꯔ ꯇꯨꯡꯖꯜꯂꯦ꯫ ꯑꯗꯩ ꯌꯨꯝꯗꯤ ꯄꯥꯟꯅꯤꯡꯉꯦ, ꯄꯥꯟꯅꯤꯡꯉꯛꯄ ꯃꯇꯝꯗꯗꯤꯀꯣ, ꯈꯪꯅꯍꯜꯂꯦ꯫ ꯈꯪꯅꯕꯁꯦ ꯀꯃꯥꯏꯅ ꯇꯧꯒꯦꯗ, ꯃꯗꯣꯝꯆꯥ ꯃꯌꯨꯝ ꯄꯥꯜꯂꯦ ꯍꯥꯏ꯫ ꯂꯝꯗꯤ ꯁꯤꯅ ꯋꯥꯡꯈꯩꯅꯤ꯫ ꯑꯗ ꯃꯗꯣꯝꯆꯥ ꯃꯌꯨꯝ ꯄꯥꯟꯕꯁꯤꯗ ꯅꯨꯄꯥ ꯑꯃ ꯁꯨꯃꯥꯏꯅ ꯇꯧꯔ ꯂꯩ ꯈꯣꯠꯂꯤ ꯍꯥꯏꯔꯛꯄꯖꯥꯠꯅꯤꯗ꯫ ꯑꯗ ꯍꯥꯏꯔꯒ ꯃꯗꯣꯝꯆꯥꯁꯤꯅꯗꯤ ꯍꯥꯏꯖꯩ ꯍꯥꯏ, ꯑꯁ, ꯈꯔ ꯅꯍꯥꯟꯋꯥꯏꯗꯤ ꯈꯔ ꯉꯥꯎꯁꯟꯅꯔꯝꯕꯅꯤ, ꯈꯔ ꯉꯥꯎꯁꯟꯅꯔꯝꯃꯦꯅ ꯃꯃꯥ ꯃꯄꯥꯅ ꯅꯨꯄꯤꯒ ꯃꯤ ꯃꯆꯥ ꯋꯥꯅꯕꯅꯦꯅ ꯍꯥꯏꯕꯅꯤ ꯈꯣꯠꯄꯅꯤ, ꯍꯧꯖꯤꯛꯄꯨꯗꯤ ꯒ꯭ꯌꯥꯟ ꯌꯥꯝ ꯇꯥꯔꯕꯅꯦꯅ ꯃꯗꯣꯝꯆꯥꯁꯤꯅ ꯍꯥꯏꯌꯦ꯫ ꯑꯗ ꯏꯆꯦꯁꯤꯁꯨ ꯃꯥꯁꯨ ꯑꯩꯈꯣꯏꯒꯤ ꯃꯤꯑꯣꯏꯕ ꯀꯧꯕꯅꯤꯅ, ꯌꯨꯝꯗꯤ ꯄꯥꯟꯅꯤꯡꯕ ꯀꯧꯕꯅꯤꯅ, ꯉꯁꯥꯏꯒꯤ ꯏꯪꯈꯠꯂꯛꯄ ꯃꯇꯝꯗꯁꯨ ꯈꯔꯁꯨ ꯍꯦꯛ ꯂꯥꯡꯊꯣꯛꯎꯒꯨꯝ ꯇꯧꯀꯣ꯫ ꯑꯗꯩ ꯌꯨꯝ ꯄꯥꯟꯗꯅ ꯂꯩꯕꯁꯦ ꯑꯁ ꯂꯤꯔꯀꯥꯟꯗꯗꯤ ꯉꯁꯥꯏꯒꯤ ꯃꯤꯅ ꯀꯩ ꯍꯥꯏꯒꯗꯒꯦ ꯈꯟꯕꯗ ꯃꯥꯁꯨ ꯃꯌꯨꯝꯗꯤ ꯈꯔ ꯄꯥꯟꯖꯅꯤꯡꯕ ꯅꯨꯄꯤꯅꯦ ꯍꯥꯏꯕ꯫ ꯃꯥ ꯃꯁꯥꯁꯦ ꯇꯁꯦꯡꯅ ꯌꯨꯝ ꯌꯥꯝ ꯄꯥꯟꯅꯤꯡꯉꯦ꯫ ꯑꯗꯨꯃꯛꯅ ꯍꯦꯛꯇ ꯌꯥꯝ ꯂꯥꯡꯉꯨꯕ ꯈꯠꯂꯨꯕ ꯑꯗꯨꯒꯤ ꯋꯥꯒꯤ ꯅꯠꯇꯦ꯫ ꯃꯥꯅ ꯌꯨꯝ ꯄꯥꯟꯗ꯭ꯔꯒꯗꯤ ꯃꯃꯥꯟꯅꯕꯤ ꯃꯌꯥꯝꯗꯨ ꯂꯩꯁꯜꯂꯛꯇ ꯑꯩꯈꯣꯏꯒꯤ ꯉꯥꯡꯅꯍꯧꯒꯗꯕ ꯃꯌꯥꯝꯗꯣ ꯇꯟꯕꯒꯤ ꯃꯥꯁꯦ ꯈꯪꯅꯔꯦꯀꯣ꯫ ꯅꯨꯄꯥꯁꯦ ꯈꯪꯅ ꯏꯀꯨꯏ ꯀꯨꯏꯗꯅ ꯃꯥꯁꯦ ꯆꯦꯜꯂꯦ꯫ ꯃꯗꯣꯝꯆꯥꯁꯤꯅꯗꯤ ꯍꯥꯏꯖꯩꯀꯣ, "ꯅꯪ ꯐꯖꯅ ꯍꯥꯟꯅ ꯈꯪꯅꯈꯣ" ꯀꯣ, ꯃꯗꯣꯝꯆꯥꯁꯦ, ꯃꯗꯣꯝꯆꯥ ꯊꯣꯛꯄ ꯍꯥꯏꯇꯥꯔꯦ꯫ ꯑꯗꯨꯒ ꯃꯤꯗꯣ ꯐꯩ ꯐꯠꯇꯦ ꯌꯦꯡꯉꯒ ꯅꯪ ꯂꯩꯌꯨꯀꯣ ꯈꯣꯠꯂꯨ, ꯍꯥꯊꯨ ꯍꯥꯊꯨ ꯂꯩꯁꯟꯒꯅꯨ, ꯍꯥꯟꯅꯗꯤ ꯈꯔ ꯉꯥꯎꯁꯟꯅꯔꯝꯃꯦ ꯍꯥꯏꯕꯅꯤꯀꯣꯅꯗꯤ ꯍꯥꯏꯖꯔꯝꯕꯖꯥꯠꯅꯤ ꯃꯉꯣꯟꯗ꯫ ꯑꯗ ꯃꯥꯅꯗꯤ "ꯂꯞ ꯏꯁ ꯕ꯭ꯂꯥꯏꯟ" ꯑꯅ ꯇꯨꯡꯅꯔꯦ, ꯅꯨꯡꯁꯤ ꯄꯟꯊꯨꯡ ꯌꯧꯔꯦ꯫ ꯆꯦꯅ ꯃꯌꯨꯝ ꯄꯥꯜꯂꯤꯁꯦ ꯋꯥꯡꯈꯩꯅꯦꯕꯀꯣ, ꯋꯥꯡꯈꯩꯗ꯫ ꯑꯍꯥꯟꯕꯗꯗꯤ ꯀꯔꯤꯅꯣ, ꯀꯃꯥꯏꯅ ꯇꯧꯕꯅꯣ ꯐꯖꯅ ꯈꯪꯗꯦꯗ꯫ ꯍꯧꯖꯤꯛꯀꯤꯀꯣ ꯏꯆꯦꯒꯤ ꯃꯄꯨꯔꯣꯏꯕꯁꯤꯅ ꯀꯃꯥꯏꯅ ꯇꯧꯒꯦꯗ, ꯌꯨꯁꯦ ꯑꯗꯨꯝ ꯊꯛꯄ ꯑꯣꯏꯕꯖꯥꯠꯅꯤꯗ꯫ ꯍꯥꯟꯅ ꯅꯤꯁꯥ ꯃꯃꯥꯡꯗ ꯏꯪꯈꯠꯂꯛꯄ ꯃꯇꯝꯗ ꯑꯩꯈꯣꯏꯒꯤ ꯆꯥꯔꯝꯕꯀꯣ, ꯐꯖꯅ ꯆꯥꯔꯝꯃꯒ ꯍꯧꯖꯤꯛꯅ ꯅꯤꯁꯥꯁꯦ ꯁꯨꯝ ꯊꯥꯗꯣꯛꯈ꯭ꯔꯒ ꯌꯨꯗ ꯇꯥꯍꯧꯕ ꯍꯥꯏꯇꯥꯔꯦꯅꯦ꯫ ꯌꯨꯁꯦ ꯐꯖꯅ ꯊꯛꯄ, ꯌꯨ ꯊꯛꯑ ꯀꯣꯏꯂꯥꯎ ꯂꯥꯎꯕ꯫ ꯅꯣꯡꯃꯒꯤ ꯌꯨꯁꯦ ꯊꯛꯇ꯭ꯔꯒꯗꯤ ꯂꯩꯕ ꯉꯝꯗꯕꯒꯤ ꯇꯥꯏꯞꯇ ꯇꯧꯕꯖꯥꯠꯅꯤꯗ꯫ ꯆꯦꯗꯒꯤ ꯐꯅꯌꯥꯝꯁꯨ ꯍꯜꯂꯦ ꯍꯥꯏ ꯆꯍꯤꯁꯦꯀꯣ, ꯐꯅꯌꯥꯝ ꯒꯦꯞ ꯂꯩꯅꯩ ꯍꯥꯏꯌꯦꯕ꯫ ꯆꯦꯁꯦ ꯃꯥꯁꯦ ꯅꯨꯡꯉꯥꯏꯇ꯭ꯔꯦ, ꯅꯨꯡꯉꯥꯏꯇ꯭ꯔꯦ ꯍꯥꯏꯗꯤ ꯌꯨꯝ ꯄꯥꯟꯕꯁꯦ ꯁꯤ ꯑꯣꯏꯔꯦꯀꯣꯅ꯫ ꯄꯥꯈꯪ ꯂꯩꯁꯥꯕꯤ ꯑꯣꯏꯔꯤꯉꯩ, ꯂꯩꯁꯥꯔꯤꯉꯩ ꯇꯥꯏꯃꯤꯡꯗꯗꯤ, "ꯑꯦ, ꯅꯪ ꯄꯥꯝꯗ꯭ꯔꯦ, ꯅꯪ ꯈꯪꯅꯅꯤꯡꯗ꯭ꯔꯦ" ꯍꯥꯏꯔꯒ ꯄꯠ ꯄꯠ ꯑꯗꯨꯝ ꯀꯩꯅꯣ ꯇꯧꯕ ꯌꯥꯏꯑꯕ, ꯀꯥꯏꯅ ꯊꯣꯛꯄ ꯌꯥꯏ, ꯑꯗꯒꯤ ꯂꯣꯏꯅꯈꯤꯗꯕ ꯌꯥꯏ꯫ ꯑꯗꯣ ꯃꯧ ꯑꯣꯏꯔꯒ ꯌꯨꯝ ꯄꯥꯟꯕ, ꯂꯨꯍꯣꯡꯕ ꯍꯥꯏꯕꯁꯤꯃꯛꯇꯕꯨ ꯍꯣꯡꯈ꯭ꯔꯒꯗꯤ ꯅꯨꯄꯤꯒꯤꯗꯤ ꯄꯨꯔꯥ ꯃꯧꯒꯤꯁꯤꯡꯗ ꯆꯜꯂꯗꯤ ꯁꯣꯏꯕ ꯌꯥꯕ ꯅꯠꯇꯦꯗꯅ꯫ ꯁꯤꯗꯩ ꯃꯥꯁꯦ ꯉꯝꯅ ꯉꯝꯅꯕꯀꯣ, ꯑꯐꯪ ꯑꯐꯪꯕ ꯃꯥꯁꯦ ꯁꯨꯔꯒ ꯍꯣꯠꯅꯩꯀꯣ꯫ ꯑꯗꯒꯤ ꯎꯆꯤꯟ ꯅꯥꯆꯤꯟꯅ ꯃꯥꯁꯦ ꯃꯆꯥꯅꯨꯄꯥ ꯑꯃ ꯌꯥꯎꯔꯦ꯫ ꯑꯗꯩ ꯃꯆꯥꯅꯨꯄꯥ ꯑꯃ ꯌꯥꯎꯕꯗꯒꯤ ꯃꯥꯁꯦ ꯍꯥꯏꯗꯤ ꯇꯣꯉꯥꯟ ꯆꯥꯟꯅꯔꯒꯁꯨ ꯀꯥ ꯍꯦꯟꯅ ꯋꯥꯕꯗꯨꯗꯤ ꯑꯣꯏꯗꯦ꯫ ꯆꯔꯥ ꯑꯃ ꯍꯦꯟꯕꯗꯤ ꯃꯥꯁꯦ ꯍꯦꯟꯗꯦ꯫ ꯑꯗꯣ ꯃꯄꯨꯔꯣꯏꯕꯁꯤ ꯁꯨꯕ ꯃꯇꯝꯗꯗꯤ ꯁꯨꯕ, ꯑꯗꯨ ꯅꯨꯡꯇꯤꯒꯤ ꯌꯨ ꯊꯛꯇꯕꯗꯤ ꯌꯥꯗꯕ꯫ ꯐꯅ ꯉꯥꯡꯉꯤ, ꯐꯅ ꯍꯥꯏ, ꯂꯧꯗꯦ꯫ ꯑꯗꯩ ꯆꯦꯅꯁꯨ ꯍꯧꯖꯤꯛꯁꯦ ꯃꯥꯁꯦ ꯈꯟꯇꯣꯔꯦ, "ꯑꯁ, ꯃꯥꯏ ꯊꯛꯅꯤꯡꯕꯁꯦ ꯊꯛꯆꯔꯁꯅꯨꯗ, ꯑꯗꯨꯝ ꯑꯉꯥꯡꯁꯦ ꯑꯗꯨꯝ ꯌꯣꯛꯑꯒꯦ ꯈꯣꯠꯂꯒꯦꯅ"꯫ ꯑꯗꯩ ꯑꯉꯥꯡꯁꯦ ꯑꯅꯤ ꯁꯨꯅꯕ ꯀꯣ, ꯆꯦꯅꯗꯤ ꯌꯥꯝ ꯀꯟꯅ ꯍꯣꯠꯅꯖꯩꯀꯣ꯫ ꯑꯗꯩ ꯄꯩꯁꯥ ꯅꯨꯡꯁꯥꯁꯨ ꯂꯩꯇꯕꯅꯤꯅꯀꯣ, ꯑꯗꯨꯝ ꯐꯖꯅꯗꯤ ꯌꯦꯡꯗ꯭ꯔꯦ꯫ ꯑꯗꯩ ꯆꯦꯒꯤ ꯅꯨꯄꯥ ꯆꯍꯤꯁꯦ ꯈꯔ ꯌꯥꯝꯈꯤꯕꯅꯤꯅ ꯑꯉꯥꯡ ꯑꯣꯏꯕꯗꯁꯨ ꯈꯔ ꯑꯋꯥꯕꯗꯣ ꯑꯣꯏꯕꯖꯥꯠꯅꯤꯗ꯫ ꯑꯗꯩ ꯍꯧꯖꯤꯛ ꯇꯦꯛꯂꯤ ꯇꯦꯛꯂꯤꯀꯣ ꯃꯆꯥꯅꯨꯄꯥꯁꯤꯒ ꯍꯤꯡꯉꯤꯀꯣ꯫ ꯑꯗꯣ ꯃꯥꯁꯦ ꯍꯧꯖꯤꯛ ꯍꯣꯇꯦꯜ ꯇꯧꯔꯒ ꯍꯤꯡꯕꯅꯤ ꯍꯥꯏ꯫ ꯍꯥꯏꯗꯤ ꯑꯌꯨꯛꯀꯤ ꯇꯟ ꯆꯥꯁꯦ ꯌꯣꯜꯂꯒ ꯈꯣꯠꯂꯒ, ꯃꯆꯥꯕꯨꯗꯤ ꯑꯃꯈꯛꯇꯅꯤꯅ ꯌꯥꯝꯅ ꯀꯥ ꯍꯦꯟꯅ ꯋꯥꯕꯗꯤ ꯅꯠꯇꯦ꯫ ꯑꯩ ꯅꯨꯄꯥꯁꯤꯅ ꯑꯗꯨꯝ ꯍꯣꯇꯦꯜꯒꯤ ꯀꯩꯒꯤ ꯃꯇꯦꯡꯗꯤ ꯄꯥꯡꯕꯤꯌꯦꯕꯀꯣ, ꯃꯔꯣꯏ ꯆꯥꯝꯕꯃꯛꯇ ꯑꯣꯏꯔꯣ, ꯑꯗꯒꯤ ꯇꯟ ꯍꯧꯕꯃꯛꯇ ꯑꯣꯏꯔꯣ ꯄꯥꯡꯕ, ꯌꯨꯁꯤ ꯑꯗꯨꯝ ꯊꯛꯄ꯫ ꯑꯌꯨꯛꯇ ꯃꯇꯦꯡ ꯈꯔ ꯄꯥꯡꯕꯤꯔꯝꯃꯒ, ꯃꯥꯒꯤ ꯑꯣꯏꯅ ꯑꯩ ꯁꯤꯁꯤꯃ ꯁꯦꯜ ꯇꯥꯟꯗꯕ ꯌꯥꯗꯦ ꯁꯤ ꯀꯌꯥ ꯈꯟꯗꯦꯕ꯫ ꯑꯗꯨ ꯃꯔꯛꯇꯗꯤ ꯍꯥꯏꯐꯦꯠꯇꯤ ꯇꯥꯟꯕꯀꯣ, ꯑꯗꯨ ꯇꯥꯟꯕꯗꯨꯁꯨ ꯃꯥꯒꯤ ꯊꯛꯐꯝ ꯊꯣꯛꯄ ꯈꯔ ꯂꯧꯍꯧꯔꯒ ꯈꯔꯕꯨꯗꯤ ꯑꯗꯨꯝ ꯄꯤꯁꯟꯖꯔꯛꯄ ꯖꯥꯠꯅꯤ꯫ ꯑꯗ ꯆꯦꯅ ꯈꯜꯂꯤꯁꯤꯅ ꯍꯣꯇꯦꯜꯁꯤꯗ ꯑꯌꯨꯛꯇ ꯐꯖꯅ ꯆꯥꯡ ꯅꯥꯏꯅ ꯃꯇꯦꯡ ꯄꯥꯡꯕꯤꯔꯒ, ꯃꯥꯅ ꯍꯥꯏꯗꯤ ꯍꯣꯇꯦꯜꯁꯦ ꯃꯇꯦꯡ ꯄꯥꯡꯗ꯭ꯔꯒꯗꯤ ꯌꯥꯗꯦꯗꯅꯀꯣ꯫ ꯁꯨꯃꯥꯏꯅ ꯍꯤꯡꯉꯒꯦꯗ ꯃꯥꯅ ꯁꯨꯕꯅ, ꯍꯥꯏꯗꯤ ꯊꯕꯛꯁꯨ ꯑꯋꯥꯕ ꯁꯨꯗꯕꯒꯤ, ꯂꯩꯈꯣꯝ ꯊꯣꯛꯄ, ꯑꯋꯥꯕ ꯄꯥꯡꯒꯜ ꯑꯣꯏꯕ ꯍꯨꯃꯥꯡ ꯇꯥꯕ ꯊꯕꯛ ꯁꯨꯗꯕꯒꯤ ꯑꯗꯨꯁꯨ ꯍꯩꯇꯕꯤ꯫ ꯍꯣꯇꯦꯜꯁꯤꯗ ꯀꯌꯥꯝ ꯀꯨꯏꯅ ꯑꯃꯨꯛ ꯍꯤꯡꯈꯤꯗꯣꯏꯅꯣ? ꯀꯨꯏꯗꯤ ꯀꯨꯏꯔꯦ ꯍꯥꯏ ꯆꯦꯅ ꯍꯣꯇꯦꯜ ꯇꯧꯔꯛꯏꯁꯦꯀꯣ꯫ ꯑꯗꯣ ꯍꯣꯇꯦꯜꯁꯦ ꯃꯇꯝ ꯈꯔ ꯇꯧꯔꯒ ꯍꯧꯖꯤꯛꯄꯨꯗꯤ ꯈꯔ ꯈꯔ ꯑꯗꯨꯝ ꯆꯥꯎꯈꯠꯂꯦ꯫ ꯍꯥꯏꯗꯤ ꯍꯥꯟꯅ ꯁꯤꯠꯂꯝꯃꯤꯕ ꯑꯗꯨꯗꯒꯤ ꯄꯣꯠꯀꯤ ꯃꯃꯜꯅꯁꯨ ꯈꯪꯗꯦ, ꯑꯃꯅꯅꯤ ꯈꯪꯗꯦ, ꯁꯤꯠꯄꯒꯤ ꯆꯥꯡꯁꯦ ꯈꯤꯇꯪꯗꯤ ꯑꯗꯨꯝ ꯍꯦꯟꯀꯠꯂꯛꯏ ꯍꯥꯏꯕꯀꯣ꯫ ꯁꯤꯁꯤꯅ ꯑꯃꯨꯛ ꯁꯤꯠꯂꯛꯇ꯭ꯔꯒꯗꯤ, ꯀꯔꯕꯥꯔ ꯍꯣꯡ ꯇꯥꯔꯒꯗꯤ ꯆꯦꯁꯦ ꯃꯥꯁꯦ ꯂꯂꯣꯟꯕꯅꯤ ꯈꯪꯗꯦ, ꯑꯃꯅꯤ ꯈꯪꯗꯦ, ꯑꯐꯪꯕ ꯊꯕꯛꯁꯤꯃ ꯑꯗꯨꯝ ꯁꯨꯔꯒꯦ꯫ ꯊꯕꯛ ꯁꯨꯕꯗ ꯃꯥꯁꯦ ꯀꯩꯁꯨ ꯏꯀꯥꯏꯗꯦꯕꯀꯣ꯫ ꯊꯕꯛ ꯁꯨꯕꯗ ꯏꯀꯥꯏꯅꯤꯡꯉꯥꯏ ꯀꯩꯁꯨ ꯂꯩꯇꯦ꯫ ꯑꯗꯨꯃꯥꯏꯅ ꯈꯜꯂꯒ ꯃꯥꯒꯤ ꯄꯨꯟꯁꯤꯁꯦ ꯍꯤꯡꯉꯤꯀꯣ꯫ ꯄꯨꯟꯁꯤꯁꯦ ꯑꯃꯔꯣꯝꯗ ꯍꯥꯏꯗꯤ ꯌꯥꯝꯅꯁꯨ ꯅꯨꯡꯁꯤ, ꯑꯗꯨꯒ ꯑꯃꯔꯣꯝꯗ ꯍꯥꯏꯔꯒꯗꯤ ꯆꯦ ꯃꯁꯥꯅꯁꯨ ꯁꯣꯏꯍꯟꯖꯩꯀꯣ꯫ ꯃꯥꯒꯤ ꯄꯨꯟꯁꯤꯁꯦ ꯂꯥꯡꯕ ꯈꯣꯠꯄꯔꯣꯝꯗ ꯆꯠꯂꯛꯏ, ꯑꯗꯨꯒ ꯃꯌꯨꯝꯗꯁꯨ ꯌꯥꯝ ꯀꯥ ꯍꯦꯟꯅ ꯅꯨꯡꯉꯥꯏ ꯌꯥꯏꯐꯕ ꯏꯃꯨꯡꯁꯨ ꯅꯠꯇꯦ꯫ ꯑꯗꯩ ꯃꯥꯅ ꯍꯧꯖꯤꯛ ꯂꯩꯖꯔꯤꯕꯀꯣ ꯋꯥꯡꯈꯩꯒꯤ ꯃꯥꯒꯤ ꯃꯄꯨꯔꯣꯏꯕ ꯃꯌꯨꯝꯁꯤꯁꯨ ꯁꯨꯔ ꯅꯣꯝꯃꯒ ꯍꯤꯡꯕ ꯉꯥꯛꯇꯅꯤꯅꯀꯣ, ꯑꯗꯨꯝ ꯄꯍꯤꯡꯗꯗꯤ ꯍꯤꯡꯉꯤ꯫ ꯑꯗ ꯑꯉꯥꯡ ꯌꯥꯝ ꯄꯣꯛꯄꯁꯨ ꯇꯜꯂꯦ ꯍꯥꯏ, ꯁꯦꯝꯕ ꯉꯝꯃꯣꯏꯗꯕꯅꯤꯅꯅꯦ꯫ ꯍꯥꯏꯗꯤ ꯑꯉꯥꯡ ꯌꯥꯝꯗꯕꯁꯦ ꯁꯤꯁꯤꯅꯁꯨ ꯐꯔꯦꯗ ꯍꯥꯏꯅ ꯈꯜꯂꯦꯅ ꯍꯥꯏꯀꯣ꯫ ꯑꯗ ꯃꯥꯅ ꯃꯥꯒꯤ ꯋꯥꯔꯤꯁꯦ ꯍꯥꯄꯛꯄꯗ ꯉꯁꯥꯏ ꯂꯝ ꯑꯍꯨꯝ ꯍꯥꯄꯛꯏꯁꯦꯀꯣ, ꯃꯥꯅ ꯃꯃꯥꯡ ꯃꯃꯥꯡꯒꯤ ꯃꯥꯒꯤ ꯈꯪꯅ ꯆꯥꯟꯅꯖꯔꯝꯕꯀꯣ, ꯑꯗꯨꯅ ꯂꯝ ꯍꯥꯞꯇ꯭ꯔꯤꯗꯨꯅ ꯃꯔꯨ ꯑꯣꯏꯗꯕꯗꯣ, ꯃꯥꯒꯤ ꯄꯨꯟꯁꯤꯁꯤꯗ ꯃꯔꯨ ꯑꯣꯏꯗꯦꯅ ꯈꯟꯖꯕ꯫ ꯑꯗꯨꯒ ꯍꯧꯖꯤꯛꯀꯤ ꯂꯝ ꯍꯥꯞꯄꯤꯁꯦꯀꯣ, ꯃꯥꯏ ꯃꯄꯨꯔꯣꯏꯕ, ꯃꯥꯏ ꯑꯦꯛꯁ ꯑꯅꯤꯗꯨ ꯍꯥꯞꯄꯤꯗꯨꯅ ꯃꯉꯣꯟꯗ ꯈꯤꯇꯪ ꯊꯃꯣꯏ ꯌꯧꯅ ꯅꯨꯡꯉꯥꯏꯈꯤꯗꯕ, ꯑꯗꯒꯤ ꯂꯣꯏꯅꯕꯗ ꯅꯨꯡꯉꯥꯏꯈꯤꯗꯕꯗꯣ, ꯑꯗꯨꯒꯤꯗꯃꯛꯇ ꯁꯨꯝ ꯍꯥꯞꯄꯅꯦꯅ ꯊꯝꯕꯤꯔꯛꯏ꯫ ꯍꯧꯖꯤꯛ ꯍꯧꯖꯤꯛ ꯃꯄꯨꯔꯣꯏꯕꯒ ꯃꯆꯥꯒꯀꯣ ꯃꯣꯏ ꯑꯍꯨꯝ ꯑꯅꯥ ꯑꯌꯦꯛ ꯌꯥꯎꯗꯅꯗꯤ ꯂꯩꯔꯤ꯫ ꯇꯨꯡꯗ ꯀꯔꯤ ꯑꯣꯏꯔꯛꯀꯗꯕꯅꯣ ꯍꯥꯏꯕꯗꯨꯗꯤ ꯍꯥꯏꯕ ꯉꯝꯗꯦ ꯍꯥꯏꯅ ꯊꯝꯕꯤꯔꯛꯏ꯫ ꯑꯩꯒꯤ ꯁꯥꯏꯠꯇꯒꯤ ꯍꯥꯏꯔꯒꯗꯤ ꯏꯆꯦ ꯅꯥꯗ ꯌꯦꯛꯇꯅꯀꯣ ꯇꯦꯛꯇ ꯀꯥꯏꯗꯅ ꯂꯩꯕ ꯑꯣꯏꯕꯤꯌꯨ ꯍꯥꯏꯕ ꯋꯥꯐꯝ ꯊꯝꯖꯒꯦ꯫ ꯐꯔꯦ, ꯑꯩ ꯋꯥꯔꯤꯁꯦ ꯉꯁꯤꯒꯤꯗꯤ ꯁꯤꯗ ꯂꯣꯏꯁꯤꯟꯖꯔꯒꯦ꯫ ꯁꯣꯏꯈꯤ ꯂꯥꯟꯈꯤꯕ ꯌꯥꯎꯔꯁꯨ ꯃꯌꯥꯝꯗ ꯉꯥꯛꯄꯤꯌꯨ ꯍꯥꯏꯕ ꯋꯥꯐꯝ ꯊꯝꯖꯔꯤ꯫